ꯀꯃꯂꯥ ꯏꯁꯧ ꯂꯥꯡꯅ ꯂꯥꯡꯅ ꯃꯥꯡꯒꯣꯜꯗ ꯏꯟꯁꯥꯡ ꯅꯥꯄꯤ ꯍꯥꯞꯄ ꯌꯦꯟꯗꯥꯏ ꯑꯃ ꯄꯨꯊꯣꯔꯛꯇꯨꯅ ꯏꯟꯁꯥꯡ ꯃꯜꯂꯦ꯫ ꯃꯆꯤꯟꯗ ꯁꯣꯜꯂꯦ꯫ ꯄꯦꯜꯂꯦꯗꯀꯣ ꯄꯨꯟꯁꯤꯁꯦ꯫ ꯅꯨꯄꯥ ꯊꯣꯛꯇꯕ ꯃꯤꯗ ꯌꯨꯝꯕꯥꯟꯕ꯫ ꯁꯤꯕꯨ ꯑꯩꯅ ꯑꯍꯜ ꯂꯃꯟꯒꯤ ꯌꯥꯊꯪ ꯏꯜꯂꯤꯕꯅꯤꯗꯣ ꯍꯥꯏꯗꯅ ꯂꯥꯛꯂꯤꯕꯅꯤꯅꯦ꯫ ꯐꯔꯦꯅꯦ, ꯍꯧꯖꯤꯛꯇꯤ ꯏꯔꯨ ꯏꯌꯥꯡ ꯇꯦꯛꯄ ꯃꯈꯩ ꯍꯤꯡꯂꯦꯗꯅ꯫ ꯍꯣ, ꯍꯧꯖꯤꯛꯀꯥꯟꯒꯤ ꯂꯩꯁꯥꯕꯤ ꯁꯥ, ꯅꯈꯣꯏꯁꯨ ꯑꯍꯜ ꯂꯃꯟꯅ ꯍꯥꯏꯅꯕ ꯅꯨꯄꯥꯗ ꯌꯨꯝ ꯄꯥꯜꯂꯕꯗꯤ ꯀꯃꯂꯥ ꯑꯩꯒꯤ ꯂꯥꯏꯕꯛꯁꯦ ꯇꯥꯖꯅꯤ, ꯆꯦꯛꯁꯤꯟꯖꯧꯀꯣ꯫ ꯀꯃꯂꯥꯗꯨ ꯃꯊꯪ ꯃꯊꯪ ꯃꯈꯥ ꯁꯝꯊꯔꯝꯃꯤ꯫ ꯑꯗꯨꯕꯨ ꯃꯍꯥꯛꯀꯤ ꯃꯄꯨꯔꯣꯏꯕ ꯒ꯭ꯌꯥꯟ ꯕꯥꯕꯨ ꯍꯀꯥꯝ ꯋꯥ ꯋꯥ ꯆꯟꯗꯨꯅ ꯌꯥꯍꯧꯔꯛꯂꯒ ꯍꯥꯏꯔꯝꯃꯤ, "ꯅꯨꯄꯤ, ꯂꯥꯡꯈ꯭ꯔꯦꯗꯀꯣ ꯅꯍꯥꯛꯀꯤ ꯏꯁꯧꯁꯦ꯫ ꯅꯣꯡꯃꯇꯁꯨ ꯏꯪꯅ ꯃꯔꯩꯁꯤ ꯀꯩꯗꯧꯔꯒꯦ?" "ꯅꯨꯄꯤꯅ ꯏꯁꯧ ꯂꯥꯡꯂꯤꯕꯁꯤꯒꯤ ꯍꯧꯔꯛꯐꯝꯗꯤ ꯅꯈꯣꯏ ꯅꯨꯄꯥꯅ ꯅꯠꯇ꯭ꯔꯣ? ꯑꯩꯕꯨ ꯏꯪꯅ ꯆꯤꯛꯅ ꯂꯩꯍꯟꯒꯦ ꯍꯥꯏꯔꯕꯗꯤ ꯁꯦꯜꯗꯣ ꯄꯨꯁꯤꯟꯕꯤꯔꯛꯑꯣ꯫ ꯑꯩꯁꯨ ꯂꯤꯔꯤ ꯈꯣꯏꯔꯤꯕ ꯌꯥꯝꯅ ꯍꯩꯕ ꯖꯥꯠꯅꯤ꯫ ꯅꯨꯃꯤꯠꯅ ꯋꯥꯇꯣꯜ ꯂꯣꯝꯂꯕ ꯑꯁꯤ ꯐꯥꯎꯕ ꯇꯨꯝꯗꯨꯅ ꯂꯩꯔꯕꯗꯤ ꯀꯔꯤ ꯑꯣꯏꯅꯤ? ꯅꯍꯥꯛꯇꯤ ꯒꯙꯥꯒ ꯆꯞ ꯃꯥꯟꯅꯩꯌꯦ꯫ ꯅꯅꯪꯒꯟꯗ ꯁꯥꯖꯩꯅ ꯀꯥꯔꯜ ꯂꯥꯛꯀꯗꯕꯇ ꯃꯉꯥꯏꯔꯦ꯫" ꯀꯃꯂꯥꯅ ꯑꯁꯨꯝ ꯑꯁꯨꯝ ꯍꯥꯏꯔꯛꯂꯕ ꯑꯁꯤꯗ ꯒ꯭ꯌꯥꯟ ꯕꯥꯕꯨ ꯀꯤꯊꯤ ꯀꯤꯔꯨꯝ ꯇꯧꯅ ꯊꯣꯡꯒꯥꯜꯗ ꯊꯣꯛꯀꯦ ꯇꯧꯔꯝꯃꯤ꯫ "ꯑꯗꯨꯝꯅꯒ ꯂꯣꯟꯅ ꯆꯦꯟꯈꯤꯅꯨ꯫ ꯅꯃꯤꯠꯇꯣ ꯇꯥꯡꯂꯕ꯭ꯔꯣ? ꯁꯪꯒꯣꯜꯗ ꯄꯨꯜꯂꯤꯕ ꯒꯙꯥ ꯑꯅꯤꯁꯤꯗ ꯐꯥꯎꯕ ꯂꯝꯍꯥꯡꯗ ꯄꯨꯊꯣꯛꯄꯤꯔꯨꯕ ꯌꯥꯗꯕ꯭ꯔꯣ? ꯒꯙꯥ ꯂꯣꯏꯕ ꯒꯙꯥ ꯃꯀꯣꯛ ꯅꯍꯥꯛꯄꯣ!" ꯒ꯭ꯌꯥꯟ ꯕꯥꯕꯨ ꯀꯃꯂꯥꯅ ꯍꯥꯏꯔꯤꯕꯁꯤꯡ ꯑꯗꯨ ꯇꯥꯁꯤꯟꯅꯗꯦ꯫ ꯑꯆꯨꯝꯕꯒꯤ ꯑꯆꯨꯝꯕ ꯉꯥꯛꯇꯅꯤ꯫ ꯁꯪꯒꯣꯜꯗꯒꯤ ꯒꯙꯥ ꯑꯅꯤꯗꯨ ꯊꯧꯔꯤ ꯆꯨꯞꯂꯤ ꯂꯧꯊꯣꯛꯇꯨꯅ ꯂꯝꯍꯥꯡꯂꯣꯝꯗ ꯊꯣꯛꯈꯤꯔꯝꯃꯤ꯫ ꯀꯃꯂꯥ ꯁꯥꯎꯅ ꯁꯥꯎꯅ ꯏꯃꯨꯡꯗ ꯌꯦꯟꯗꯥꯏ ꯄꯨꯗꯨꯅ ꯆꯪꯈꯤꯔꯝꯃꯤ꯫ ꯍꯧꯖꯤꯛ ꯃꯤꯌꯥꯝ ꯃꯃꯥꯡꯗ ꯂꯥꯟꯊꯣꯛꯆꯔꯤ ꯁꯨꯔꯖ ꯑꯊꯣꯛꯄꯝꯒꯤ ꯈꯨꯠꯏꯗ ꯅꯨꯡꯁꯤꯔꯕ ꯐꯨꯡꯒꯥꯋꯥꯔꯤ, ꯒꯙꯥꯒꯤ ꯉꯛꯁꯝꯗ ꯕꯣꯔꯃꯥꯂꯥ꯫ ꯊꯥꯏꯅ ꯃꯃꯥꯡꯉꯩꯗ ꯑꯄꯤꯛꯄ ꯈꯨꯡꯒꯪ ꯑꯃꯗ ꯒ꯭ꯌꯥꯟ ꯕꯥꯕꯨ ꯀꯧꯕ ꯃꯄꯥ ꯃꯃꯥꯒꯤ ꯅꯥꯏꯇꯣꯝ ꯄꯣꯛꯆꯕ ꯃꯆꯥꯅꯨꯄꯥ ꯑꯃꯈꯛ ꯂꯩꯔꯝꯕ ꯑꯣꯏꯔꯦ꯫ ꯄꯤꯛꯂꯤꯉꯩꯗꯒꯤ ꯍꯧꯅ ꯑꯄꯣꯛꯄ ꯑꯄꯣꯛꯄꯤꯅ ꯀꯥ ꯍꯦꯟꯅ ꯀꯦꯅ ꯃꯧꯅ ꯌꯣꯛꯂꯛꯄꯅ ꯊꯕꯛ ꯊꯧꯔꯝ ꯑꯃꯠꯇꯁꯨ ꯇꯧꯍꯜꯂꯛꯇꯕꯅ ꯀꯥ ꯍꯦꯟꯅ ꯇꯣꯅꯥꯜꯂꯤ꯫ ꯅꯨꯃꯤꯠ ꯆꯨꯞꯄ ꯃꯣꯟꯗ꯭ꯔꯪ ꯁꯥꯟꯅꯗꯨꯅ ꯂꯦꯜꯂꯤ꯫ ꯇꯧꯕꯇꯕꯨ ꯃꯍꯥꯛ ꯊꯃꯣꯏ ꯌꯥꯝꯅ ꯁꯦꯡꯕ, ꯃꯤꯅꯨꯡꯁꯤ ꯊꯧꯖꯥꯜ ꯍꯩꯕ ꯃꯤ ꯑꯃ ꯑꯣꯏꯔꯝꯃꯤ꯫ ꯑꯌꯥꯝꯕ ꯃꯇꯝꯗ ꯄꯟꯗꯤꯠ ꯑꯃꯒꯨꯝ ꯂꯧꯁꯤꯡꯒꯤ ꯑꯣꯏꯕ ꯋꯥꯐꯝ ꯀꯌꯥ ꯉꯥꯡꯕ ꯁꯛꯄ ꯇꯧꯔꯝꯃꯤ꯫ ꯃꯁꯤꯒꯨꯝꯕ ꯃꯆꯥꯒꯤ ꯃꯇꯧ ꯑꯁꯤꯗ ꯑꯄꯣꯛꯄ ꯃꯄꯥꯕꯨꯡꯅ "ꯏꯆꯥꯗꯤ ꯂꯧꯁꯤꯡ ꯂꯩꯕ ꯃꯤꯅꯤ" ꯍꯥꯏꯅ ꯒ꯭ꯌꯥꯟ ꯕꯥꯕꯨ ꯍꯥꯏꯅ ꯀꯧꯔꯝꯃꯤ꯫ ꯃꯇꯝꯒꯤ ꯈꯣꯡꯂꯩ ꯃꯇꯨꯡ ꯏꯟꯅ ꯒ꯭ꯌꯥꯟ ꯕꯥꯕꯨ ꯄꯥꯈꯪ ꯐꯥꯔꯛꯂꯦ꯫ ꯊꯪꯅꯕ ꯈꯨꯜꯗꯒꯤ ꯀꯃꯂꯥꯒ ꯂꯣꯏꯅꯅ ꯍꯥꯏꯅ ꯁꯤꯡꯅꯗꯨꯅ ꯆꯥꯎꯅ ꯂꯨꯍꯣꯡꯂꯝꯃꯤ꯫ ꯀꯃꯂꯥ ꯍꯥꯏꯔꯤꯕ ꯅꯨꯄꯤ ꯑꯁꯤꯗꯤ ꯁꯨꯕ ꯅꯣꯝꯕ ꯌꯥꯝꯅ ꯀꯟꯕ, ꯃꯇꯤꯛ ꯃꯊꯧꯅꯥ ꯂꯩꯕꯇ ꯅꯠꯇꯅ ꯃꯤꯄꯥꯜ ꯇꯥꯡꯕ ꯄꯥꯝꯗꯕ ꯃꯤꯑꯣꯏꯅꯤ꯫ ꯃꯍꯥꯛꯄꯨ ꯀꯅꯥꯒꯨꯝꯕ ꯑꯃꯠꯇꯅ ꯅꯝꯊꯕ ꯑꯃꯗꯤ ꯂꯧꯅꯝ ꯆꯤꯔꯣꯜ ꯇꯧꯕ ꯌꯥꯕ ꯅꯨꯄꯤ ꯑꯣꯏꯔꯝꯗꯦ꯫ ꯁꯥꯕꯤ ꯁꯥꯅꯧ ꯑꯅꯤꯗꯨ ꯄꯛꯅ ꯋꯥꯏꯅ ꯀꯨꯊꯤ ꯌꯦꯡꯗꯨꯅ ꯌꯥꯝꯅ ꯆꯥꯅꯩ ꯍꯥꯏꯗꯨꯅ ꯑꯍꯜ ꯂꯃꯟꯁꯤꯡꯅ ꯂꯨꯍꯣꯡꯂꯤꯕꯅꯤ꯫ ꯇꯧꯕꯇꯕꯨ ꯒ꯭ꯌꯥꯟ ꯕꯥꯕꯨꯒꯤ ꯁꯨꯅꯤꯡꯗꯕ ꯃꯇꯧ ꯈꯪꯂꯛꯂꯕꯗ ꯀꯃꯂꯥꯒꯤ ꯊꯃꯣꯏꯗ ꯄꯛꯅ ꯋꯥꯏꯅ ꯀꯨꯊꯤ ꯌꯦꯡꯂꯤꯕ ꯄꯥꯟꯖꯤ ꯀꯧꯕ ꯑꯁꯤꯇ ꯍꯥꯠꯂꯒꯦ ꯍꯥꯏꯕ ꯋꯥꯈꯜ ꯄꯣꯛꯂꯝꯃꯤ꯫ ꯃꯁꯤꯒꯤ ꯃꯔꯝꯗꯤ ꯒ꯭ꯌꯥꯟ ꯕꯥꯕꯨ ꯌꯥꯝꯅ ꯁꯨꯅꯤꯡꯗꯦ, ꯌꯥꯍꯧ ꯊꯦꯡꯉꯤ, ꯑꯍꯥꯎꯕ ꯑꯦꯟꯁꯥꯡꯇꯕꯨ ꯈꯣꯏꯗꯥꯖꯩ, ꯅꯨꯃꯤꯠ ꯆꯨꯞꯄ ꯈꯣꯏꯔꯨꯝ ꯃꯣꯃꯣꯟ ꯇꯧꯗꯨꯅ ꯃꯣꯟꯗ꯭ꯔꯪꯒꯤ ꯃꯪꯂꯥꯟꯗ ꯇꯥꯎꯔꯝꯃꯤ꯫ ꯃꯁꯤ ꯄꯨꯝꯅꯃꯛ ꯈꯪꯂꯕ ꯃꯇꯨꯡꯗ ꯀꯃꯂꯥꯗꯨ ꯀꯔꯤ ꯅꯨꯡꯒꯤ ꯌꯨꯝꯕꯥꯜꯂꯨꯕꯅꯣ ꯍꯥꯏꯅ ꯊꯃꯣꯏ ꯂꯥꯏꯃꯟ ꯑꯣꯏꯔꯝꯃꯤ꯫ ꯏꯃꯨꯡꯗꯨ ꯍꯥꯟꯅꯗꯤ ꯃꯅꯦꯝ ꯃꯀꯨ ꯍꯤꯡꯂꯤꯉꯩꯗꯗꯤ ꯁꯦꯜ ꯊꯨꯝꯒꯤ ꯑꯋꯥꯠꯄ ꯂꯩꯔꯝꯗ꯭ꯔꯒꯁꯨ, ꯑꯍꯜ ꯑꯅꯤꯅ ꯂꯩꯈꯤꯗ꯭ꯔꯕ ꯃꯇꯨꯡꯗꯒꯤꯗꯤ ꯅꯣꯡꯃ ꯅꯣꯡꯃꯒꯤ ꯁꯣꯠꯊꯔꯛꯇꯨꯅ ꯂꯥꯏꯔꯕ ꯏꯃꯨꯡ ꯍꯥꯏꯕꯗꯨ ꯑꯣꯏꯔꯛꯂꯝꯃꯤ꯫ ꯀꯃꯂꯥꯅ ꯅꯣꯡꯃ ꯃꯄꯨꯔꯣꯏꯕꯗ ꯍꯥꯏꯔꯝꯃꯤ, "ꯅꯨꯄꯥ, ꯅꯍꯥꯛꯁꯤꯕꯨ ꯀꯔꯝꯕ ꯙꯥꯇꯨꯅ ꯁꯥꯔꯛꯄꯅꯣ? ꯀꯔꯤꯒꯨꯝꯕ ꯁꯤꯟꯐꯝ ꯑꯃꯠꯇꯁꯨ ꯄꯥꯏꯗꯦ꯫ ꯅꯨꯄꯤ ꯊꯤꯒꯅꯤꯇ ꯈꯪꯕ, ꯅꯨꯄꯤꯕꯨ ꯊꯥꯛꯀꯅꯤ ꯍꯥꯏꯕꯗꯤ ꯈꯪꯗꯦ꯫ ꯇꯁꯦꯡꯅ ꯒꯙꯥ ꯍꯥꯏꯕ ꯁꯥꯗꯨꯒ ꯅꯍꯥꯛꯀ ꯆꯞ ꯃꯥꯟꯅꯩ꯫ ꯅꯍꯥꯛꯅ ꯑꯁꯨꯝꯅ ꯐꯝꯗꯨꯅ ꯂꯩꯔꯒ ꯑꯩꯈꯣꯏꯕꯨ ꯀꯔꯝꯅ ꯍꯤꯡꯁꯤ ꯍꯥꯏꯕꯅꯣ?" ꯀꯃꯂꯥꯒꯤ ꯑꯌꯥꯛꯄ ꯋꯥꯍꯩ ꯇꯥꯔꯒ ꯒ꯭ꯌꯥꯟ ꯕꯥꯕꯨ ꯇꯥꯁꯤꯟꯅꯗꯅ ꯃꯃꯥꯏ ꯂꯩꯊꯣꯛꯈꯤꯔꯝꯃꯤ꯫ "ꯀꯔꯤꯅꯣ, ꯅꯇꯟ ꯇꯜꯂꯒ ꯍꯣꯏꯅꯤ ꯃꯥꯏꯅꯤ ꯍꯥꯏꯗꯅ ꯅꯃꯥꯏ ꯂꯩꯊꯣꯛꯈꯤꯕꯗꯣ ꯌꯥꯔꯣꯏꯌꯦ꯫ ꯑꯩꯉꯣꯟꯗ ꯌꯦꯡꯂꯛꯎ, ꯍꯨꯔꯥꯟꯕ ꯅꯪꯕꯨꯅꯦ, ꯌꯦꯡꯉꯨꯅꯦ꯫ ꯑꯩꯅ ꯋꯥꯅ ꯁꯤꯜꯂꯒ ꯅꯪꯅ ꯃꯍꯥꯔꯥꯖꯀꯨꯝ ꯂꯧꯈꯠꯄꯗꯣ ꯃꯗꯨꯗꯤ ꯌꯥꯔꯣꯏꯌꯦ꯫ ꯅꯠꯇ꯭ꯔꯒꯅ ꯇꯣꯉꯥꯟ ꯆꯥꯟꯅꯔꯁꯤ꯫ ꯑꯩ ꯅꯍꯥꯛꯀꯤ ꯃꯤꯅꯥꯏ ꯅꯠꯇꯦ꯫" "ꯍꯣꯏꯗ, ꯍꯣꯏꯗ, ꯅꯪꯅ ꯍꯥꯏꯔꯤ ꯃꯈꯩ ꯂꯣꯏꯅ ꯆꯨꯝꯃꯤꯗ꯫ ꯑꯩꯁꯨ ꯀꯔꯤ ꯇꯧꯁꯤꯒꯦ ꯈꯜꯂꯤꯕꯅꯤꯅꯦ꯫ ꯌꯥꯑꯣꯡ ꯆꯥꯕ ꯊꯕꯛ ꯑꯃꯠꯇ ꯂꯩꯇ ꯇꯧꯕꯅꯤ꯫ ꯀꯃꯂꯥ ꯁꯥꯎꯅ ꯈꯨꯝꯂꯛꯂꯝꯃꯤ, "ꯍꯣ, ꯁꯨꯕꯨ ꯁꯨꯒꯦ ꯍꯥꯏꯔꯕꯗꯤ ꯊꯕꯛꯀꯤ ꯊꯕꯛ ꯉꯥꯛꯇꯅꯤ꯫ ꯎꯃꯪꯗꯒꯤ ꯁꯤꯡ ꯆꯜꯂꯨꯔꯒꯁꯨ ꯆꯔꯥ ꯐꯥꯎꯕꯗꯤ ꯅꯣꯡꯈꯟꯅꯅꯤ꯫ ꯍꯥꯏꯕꯤꯒꯦ ꯇꯥꯖꯧ, ꯉꯁꯤꯗꯒꯤ ꯅꯍꯥꯛꯀꯤ ꯆꯥꯛ ꯍꯥꯞꯄꯒꯤ ꯄꯥꯝꯕꯩ ꯂꯩꯇꯦ꯫" ꯒ꯭ꯌꯥꯟ ꯕꯥꯕꯨ ꯇꯧꯐꯝ ꯈꯪꯗꯦ, ꯑꯗꯨꯃꯛ ꯋꯥꯈꯜ ꯋꯥꯅ ꯊꯣꯡꯒꯥꯜꯂꯣꯝꯗ ꯊꯣꯛꯈꯤꯔꯝꯃꯤ꯫ ꯃꯆꯤꯟꯗꯕꯨ ꯍꯥꯏꯖꯕꯒꯤ ꯋꯥꯅꯤ, ꯀꯃꯂꯥ ꯆꯥꯛ ꯏꯁꯤꯡ ꯊꯣꯡꯗꯨꯅ ꯃꯄꯨꯔꯣꯏꯕ ꯍꯜꯂꯛꯄ ꯉꯥꯏꯖꯔꯝꯃꯤ꯫ ꯁꯣꯝꯗꯅ ꯒ꯭ꯌꯥꯟ ꯕꯥꯕꯨꯗꯨ ꯈꯨꯜꯒꯤ ꯑꯆꯧꯕ ꯂꯝꯍꯥꯡ ꯑꯃꯗ ꯐꯝꯗꯨꯅ ꯂꯩꯔꯤꯕ ꯂꯩꯀꯥꯏꯒꯤ ꯃꯔꯨꯞ ꯁꯥꯟꯇꯤ ꯑꯃꯁꯨꯡ ꯀꯨꯟꯖꯣꯒꯤ ꯃꯅꯥꯛꯇ ꯂꯥꯛꯂꯒ ꯍꯥꯏꯔꯝꯃꯤ, "ꯏꯇꯥꯎ ꯀꯨꯟꯖꯣ, ꯀꯔꯤ ꯃꯊꯦꯜ ꯆꯥꯔꯕꯒꯦ? ꯁꯥꯟꯇꯤ ꯅꯈꯣꯏꯅꯤ ꯀꯔꯤ ꯇꯧꯔꯝꯂꯤꯕꯅꯣ?" ꯀꯨꯟꯖꯣꯅ ꯈꯨꯝꯂꯛꯂꯝꯃꯤ, "ꯏꯇꯥꯎ ꯒ꯭ꯌꯥꯟ ꯕꯥꯕꯨ, ꯑꯩꯈꯣꯏꯅ ꯍꯥꯏꯅꯔꯤꯕꯁꯦ ꯅꯍꯥꯛꯀꯤ ꯀꯃꯂꯥꯒꯨꯝꯕꯤ ꯑꯃ ꯊꯤꯍꯧꯗꯕꯁꯦ ꯁꯣꯏꯔꯦ ꯈꯟꯅꯔꯤꯕꯅꯤꯅꯦ꯫ ꯌꯦꯡꯉꯨ, ꯅꯪꯗꯤ ꯀꯃꯂꯥꯅ ꯊꯥꯛꯂꯒꯇ ꯅꯤꯡꯊꯧꯒꯨꯝ ꯅꯨꯡꯉꯥꯏꯅ ꯄꯥꯜꯂꯤꯕꯅꯤꯗꯣ꯫" ꯋꯥꯐꯝꯁꯤ ꯍꯥꯏꯗꯨꯅ ꯁꯥꯟꯇꯤ ꯑꯃꯗꯤ ꯀꯨꯟꯖꯣ ꯋꯥ ꯂꯥꯎꯅ ꯅꯣꯛꯃꯤꯟꯅꯩ꯫ ꯒ꯭ꯌꯥꯟ ꯕꯥꯕꯨ ꯀꯔꯤꯁꯨ ꯁꯥꯎꯗꯅ ꯈꯨꯝꯂꯛꯂꯝꯃꯤ, "ꯌꯥꯝꯅ ꯆꯨꯝꯃꯤꯗ꯫ ꯑꯗꯨꯕꯨ ꯀꯃꯂꯥꯒꯤ ꯈ꯭ꯔꯦꯛ ꯈ꯭ꯔꯦꯛ ꯂꯥꯎꯕ ꯈꯣꯟꯊꯤ ꯆꯥꯔꯤꯕꯁꯤꯗꯤ ꯅꯈꯣꯏꯅ ꯈꯪꯕꯤ ꯎꯕꯤꯕ ꯅꯠꯇꯦꯅꯦ꯫" ꯃꯁꯤ ꯍꯥꯏꯗꯨꯅ ꯃꯈꯣꯏ ꯑꯅꯤꯒꯤ ꯃꯅꯥꯛꯇ ꯁꯠ ꯐꯝꯊꯔꯝꯃꯤ꯫ ꯇꯥꯟꯖꯥ ꯑꯗꯨꯗ ꯒ꯭ꯌꯥꯟ ꯕꯥꯕꯨꯅ ꯅꯨꯡꯁꯤꯅ ꯂꯣꯏꯖꯕ ꯒꯙꯥ ꯖꯨꯔꯥ ꯑꯗꯨ ꯈꯣꯡꯗꯨꯅ ꯆꯪꯂꯛꯂꯝꯃꯤ꯫ ꯃꯇꯝ ꯑꯁꯤꯗ ꯒ꯭ꯌꯥꯟ ꯕꯥꯕꯨꯅ ꯍꯥꯏꯔꯝꯃꯤ, "ꯅꯨꯡꯁꯤꯔꯕ ꯒꯙꯥ ꯑꯅꯤ, ꯅꯈꯣꯏꯁꯨ ꯈꯔ ꯈꯔ ꯅꯁꯥꯅ ꯊꯤ ꯍꯨꯝꯗꯨꯅ ꯆꯥꯕ ꯇꯝꯃꯨꯅꯦꯍꯦ꯫ ꯅꯌꯨꯝ ꯄꯥꯜꯂꯕꯗꯤ ꯃꯗꯨ ꯅꯈꯣꯏꯒꯤ ꯁꯔꯨꯛꯅꯤ꯫ ꯑꯩꯕꯨꯇ ꯁꯦꯟꯅꯗꯨꯅ ꯂꯩꯒꯅꯨꯅꯦ꯫" ꯒ꯭ꯌꯥꯟ ꯕꯥꯕꯨꯒꯤ ꯃꯇꯧ ꯑꯗꯨꯗ ꯁꯥꯟꯇꯤꯅ ꯅꯥꯁꯣꯟ ꯄꯤꯛꯅ ꯍꯥꯏꯔꯝꯃꯤ, "ꯒꯙꯥ ꯑꯅꯤꯁꯤꯁꯨ ꯒꯙꯥ ꯃꯄꯨ ꯑꯁꯤꯒ ꯆꯞ ꯍꯦꯛ ꯃꯥꯟꯅꯩ꯫ ꯒꯙꯥꯗ ꯒꯙꯥꯅꯤ꯫" "ꯑꯦ, ꯀꯔꯤ ꯍꯥꯏꯕ ꯁꯥꯟꯇꯤ? ꯍꯧꯖꯤꯛꯀꯤ ꯋꯥꯗꯨꯕꯣ?" "ꯀꯔꯤꯁꯨ ꯍꯥꯏꯗꯦꯗ꯫ ꯅꯍꯥꯛꯀꯤ ꯒꯙꯥꯁꯦ ꯃꯄꯨꯒꯨꯝ ꯍꯩꯁꯤꯡꯉꯤ ꯍꯥꯏꯕꯅꯤꯗ꯫" ꯃꯈꯣꯏ ꯑꯍꯨꯝ ꯄꯨꯟꯅ ꯅꯣꯛꯃꯤꯟꯅꯩ꯫ ꯃꯤꯠꯀꯨꯞ ꯑꯁꯤꯗ ꯀꯃꯂꯥ ꯂꯥꯛꯂꯒ ꯍꯥꯏꯔꯝꯃꯤ, "ꯑꯩꯅ ꯑꯁꯣꯝꯗ ꯆꯥꯛ ꯊꯥꯡꯗꯣꯛꯂꯒ ꯉꯥꯏꯔꯤꯕꯁꯦ ꯀꯌꯥꯗꯤ ꯀꯨꯏꯔꯦ꯫ ꯁꯣꯝꯗꯅ ꯅꯍꯥꯛꯇꯤ ꯂꯩꯄꯨꯡ ꯍꯟꯖꯕ ꯑꯣꯏꯔꯤꯕꯣꯏꯔꯦꯀꯣ, ꯒꯙꯥ ꯃꯥꯟꯕ ꯅꯪꯕꯨꯅꯦ꯫" ꯒ꯭ꯌꯥꯟ ꯕꯥꯕꯨꯗꯨ ꯀꯃꯂꯥꯅ ꯃꯈꯥ ꯇꯥꯔꯛꯇ꯭ꯔꯤꯉꯩꯗ ꯐꯨꯛ ꯍꯧꯒꯠꯂꯤ, ꯃꯌꯨꯝꯗ ꯆꯠꯈꯤꯔꯝꯃꯤ꯫ ꯀꯃꯂꯥꯁꯨ ꯑꯗꯨꯝ ꯏꯟꯅꯈꯤ꯫ ꯃꯈꯣꯏꯒꯤ ꯃꯇꯧ ꯎꯔꯒ ꯀꯨꯟꯖꯣꯅ ꯅꯣꯛꯂꯒ ꯍꯥꯏꯔꯝꯃꯤ, "ꯑꯩꯈꯣꯏꯒꯤ ꯏꯇꯥꯎꯗꯣ ꯐꯨꯗꯤ ꯐꯨꯕꯤꯅꯨꯀꯣ꯫" ꯃꯌꯨꯝ ꯌꯧꯔꯒ ꯀꯃꯂꯥꯅ ꯆꯥꯛ ꯏꯁꯤꯡ ꯄꯨꯊꯣꯛꯇꯨꯅ ꯃꯄꯨꯔꯣꯏꯕꯕꯨ ꯍꯥꯟꯅ ꯄꯤꯖꯔꯝꯃꯤ꯫ ꯒ꯭ꯌꯥꯟ ꯕꯥꯕꯨꯅ ꯈꯣꯡꯒ꯭ꯔꯥꯏ ꯆꯟꯗꯨꯅ ꯍꯥꯎꯅ ꯂꯧꯈꯠꯂꯤꯉꯩꯗ ꯀꯃꯂꯥꯅ ꯍꯥꯏꯔꯛꯈꯤ, "ꯈꯨꯜꯁꯤꯒꯤ ꯃꯤꯔꯝ ꯃꯈꯩ ꯄꯨꯟꯁꯤꯜꯂꯒ ꯐꯝꯗꯨꯅ ꯂꯩꯊꯣꯛꯄ ꯉꯝꯂꯤꯕ ꯅꯍꯥꯛꯀꯤ ꯋꯥꯈꯜꯁꯦ ꯉꯛꯇꯕ ꯉꯝꯗꯦ꯫ ꯉꯁꯤꯅ ꯉꯁꯤ ꯑꯣꯏꯔꯦ, ꯍꯌꯦꯡꯗꯒꯤꯗꯤ ꯎꯃꯪꯗ ꯆꯠꯂꯒ ꯁꯤꯡ ꯆꯟꯕꯤꯔꯨ꯫ ꯃꯗꯨꯗ ꯅꯍꯥꯛꯅ ꯌꯥꯗ꯭ꯔꯕ ꯑꯩꯁꯦ ꯄꯨꯟꯁꯤꯒꯤ ꯌꯨꯝ ꯑꯁꯦ ꯊꯥꯗꯣꯛꯂꯒ ꯆꯠꯄ ꯁꯣꯏꯗ꯭ꯔꯕꯅꯤ꯫" ꯒ꯭ꯌꯥꯟ ꯕꯥꯕꯨ ꯃꯣꯃꯣꯟ ꯅꯣꯛꯂꯒ ꯈꯨꯝꯃꯤ, "ꯀꯃꯂꯥ, ꯅꯪꯁꯤꯕꯨ ꯏꯕꯥꯏꯍꯣꯏꯗ ꯂꯩꯔꯨꯔꯒꯦ ꯍꯥꯏꯔꯤꯕ꯭ꯔꯣ?" "ꯇꯨꯃꯤꯟ ꯂꯩꯌꯨ, ꯇꯥꯅꯤꯡꯗꯦ, ꯃꯍꯥ ꯒꯙꯥ! ꯏꯕꯨꯡ ꯏꯄ꯭ꯋꯥꯒꯤ ꯃꯅꯥꯛꯇꯒ ꯆꯠꯂꯒ ꯅꯤꯉꯣꯜ ꯍꯜꯂꯛꯄꯤ ꯑꯣꯏꯒꯗꯕꯗꯣ ꯃꯗꯨ ꯑꯩꯍꯥꯛꯇꯤ ꯅꯠꯇꯦ꯫ ꯅꯈꯣꯏ ꯄꯨꯝꯕꯅ ꯎꯔꯣꯏꯗꯕ ꯃꯐꯝ ꯑꯃꯗ ꯑꯩꯇ ꯑꯩ ꯆꯠꯆꯈ꯭ꯔꯒꯦ꯫" ꯒ꯭ꯌꯥꯟ ꯕꯥꯕꯨꯁꯨ ꯈꯪꯉꯤ, ꯀꯃꯂꯥꯅ ꯂꯦꯞꯈꯤꯕ ꯋꯥꯔꯦꯞ ꯑꯃꯠꯇ ꯂꯦꯝꯅ ꯇꯣꯛꯇꯦ꯫ ꯀꯃꯂꯥꯒꯤ ꯑꯁꯥꯎꯕ ꯃꯥꯏꯊꯣꯡꯗ ꯃꯤꯠꯀꯤ ꯄꯤꯁꯨ ꯌꯥꯎꯔꯤ꯫ ꯒ꯭ꯌꯥꯟ ꯕꯥꯕꯨꯗꯨ ꯍꯟꯗꯛꯇꯤ ꯃꯇꯣꯝꯇ ꯈꯜꯂꯤ, "ꯑꯩꯁꯤ ꯈꯔꯁꯨ ꯁꯨ ꯅꯣꯝꯗꯕ ꯌꯥꯔꯔꯣꯏ꯫ ꯀꯔꯤꯒꯨꯝꯕ ꯀꯃꯂꯥꯅ ꯆꯠꯈ꯭ꯔꯒꯗꯤ ꯑꯩꯒꯤ ꯄꯨꯟꯁꯤꯁꯤ ꯃꯍꯥꯝ ꯇꯥꯗꯨꯅ ꯇꯣꯛꯂꯅꯤꯁꯦ꯫" ꯃꯊꯪꯒꯤ ꯑꯌꯨꯛꯅꯤ꯫ ꯒ꯭ꯌꯥꯟ ꯕꯥꯕꯨ ꯍꯦꯛ ꯌꯥꯍꯧꯔꯛꯄꯒ ꯁꯤꯡꯖꯪ ꯑꯃꯗꯤ ꯊꯧꯔꯤ ꯄꯥꯏꯗꯨꯅ ꯍꯥꯏꯔꯝꯃꯤ, "ꯅꯨꯄꯤ, ꯑꯩꯁꯤ ꯉꯁꯤꯗꯒꯤꯗꯤ ꯁꯤꯡ ꯆꯟꯕ ꯍꯧꯔꯒꯦ꯫ ꯀꯔꯤꯒꯨꯝꯕ ꯆꯥꯛꯌꯣꯝ ꯈꯔꯗ ꯑꯣꯏꯔꯕꯁꯨ ꯁꯦꯝꯕꯤꯌꯨꯗꯅ꯫" ꯃꯄꯨꯔꯣꯏꯕꯒꯤ ꯃꯇꯧ ꯎꯔꯒ ꯀꯃꯂꯥ ꯍꯔꯥꯎꯅ ꯍꯣꯕꯦ ꯍꯣꯕꯦ ꯆꯥꯏꯊꯗꯨꯅ ꯆꯥꯛꯁꯪꯗ ꯆꯪꯈ꯭ꯔꯦ꯫ ꯆꯥꯎꯕꯤ ꯊꯣꯡꯕꯤꯔꯝꯃꯤ꯫ ꯑꯗꯨꯒ ꯆꯥꯛꯌꯣꯝ ꯁꯦꯝꯗꯨꯅ ꯃꯄꯨꯔꯣꯏꯕꯗ ꯍꯔꯥꯎꯅ ꯁꯤꯟꯅꯖꯩ꯫ ꯑꯗꯨꯒ ꯍꯥꯏꯔꯝꯃꯤ, "ꯅꯨꯄꯥ, ꯄꯪꯊꯦꯡꯗꯤ ꯊꯦꯡꯕꯤꯔꯛꯀꯅꯨꯀꯣ꯫ ꯅꯨꯃꯤꯗꯥꯡ ꯍꯥꯕ ꯌꯥꯅꯅꯕ ꯅꯅꯥꯏ ꯅꯨꯄꯤꯅ ꯍꯣꯠꯅꯖꯔꯝꯂꯒꯦꯀꯣ꯫" ꯒ꯭ꯌꯥꯟ ꯕꯥꯕꯨꯅ ꯍꯦꯛ ꯆꯠꯈꯤꯕꯒ ꯀꯃꯂꯥ ꯃꯁꯥꯗ ꯍꯩꯅꯤꯡꯕ ꯑꯃꯒ ꯂꯣꯏꯅꯅ ꯌꯨꯝꯒꯤ ꯑꯋꯥꯠ ꯑꯄꯥ ꯄꯨꯝꯅꯃꯛ ꯌꯦꯡꯁꯤꯟ ꯈꯣꯠꯆꯤꯟ ꯂꯣꯏꯔꯒ ꯐꯤꯁꯥꯈꯣꯜꯗ ꯀꯥꯈꯠꯇꯨꯅ ꯐꯤ ꯁꯥꯔꯝꯃꯤ꯫ ꯒ꯭ꯌꯥꯟ ꯕꯥꯕꯨ ꯃꯌꯨꯝꯗꯒꯤꯗꯤ ꯁꯤꯡ ꯆꯟꯗꯧꯔꯤꯕꯅꯤ ꯍꯥꯏꯗꯅ ꯊꯣꯔꯛꯂꯒꯁꯨ ꯃꯍꯥꯛꯀꯤ ꯁꯨꯅꯤꯡꯗꯕꯒꯤ ꯂꯥꯏꯑꯣꯡ ꯑꯗꯨꯗꯤ ꯀꯣꯛꯄ ꯂꯩꯇ꯭ꯔꯤ꯫ ꯎꯃꯪ ꯇꯥꯒꯗꯕ ꯂꯝꯕꯤ ꯑꯗꯨꯗ ꯇꯟꯗꯦ ꯃꯥꯟꯗꯦ ꯌꯧꯔꯛꯂꯝꯃꯤ꯫ ꯃꯐꯝ ꯑꯗꯨꯗ ꯀꯨꯟꯖꯣꯁꯨ ꯊꯦꯡꯅꯔꯝꯃꯤ꯫ ꯀꯨꯟꯖꯣꯅ ꯍꯥꯏꯔꯝꯃꯤ, "ꯑꯦ, ꯏꯇꯥꯎ ꯒ꯭ꯌꯥꯟ ꯕꯥꯕꯨ ꯅꯠꯇ꯭ꯔꯣ? ꯀꯔꯤ ꯅꯨꯃꯤꯠꯅꯣ ꯉꯁꯤꯗꯤ ꯁꯤꯡ ꯆꯟꯕꯒ ꯂꯥꯛꯂꯤꯕꯁꯤꯅ?" "ꯅꯠꯇꯦ ꯅꯪꯕꯨ, ꯀꯃꯂꯥꯅ ꯌꯥꯊꯪ ꯇꯧꯊꯔꯛꯂꯤꯕ꯭ꯔꯣ?" "ꯌꯥꯝ ꯐꯩꯗ꯫ ꯅꯈꯣꯏꯒꯤꯗꯤ ꯑꯉꯥꯡ ꯍꯥꯏꯔꯦ ꯌꯥꯎꯗꯦ꯫ ꯑꯗꯨꯛ ꯋꯥꯗ꯭ꯔꯒꯁꯨ ꯃꯀꯣꯝꯂꯝꯒꯅꯤꯗꯣ꯫ ꯑꯩꯈꯣꯏꯒꯤꯗꯤ ꯆꯥꯕꯣꯛ ꯐꯕꯤ ꯑꯃ ꯂꯧꯔꯨꯗꯅ ꯋꯥꯔꯦꯗ꯫" "ꯏꯇꯥꯎ ꯀꯨꯟꯖꯣ, ꯑꯇꯩꯒꯤ ꯅꯠꯇꯦꯅꯦ꯫ ꯀꯃꯂꯥꯁꯦ ꯍꯟꯗꯛꯇꯤ ꯌꯥꯝꯅ ꯁꯥꯎꯔꯦ꯫ ꯑꯩ ꯊꯕꯛ ꯈꯔ ꯁꯨꯗ꯭ꯔꯕꯗꯤ ꯀꯌꯥ ꯅꯥꯇꯩ ꯆꯥꯔꯣꯏꯗꯧꯔꯤꯕꯣ?" "ꯍꯣꯏ, ꯍꯣꯏ, ꯅꯨꯄꯤꯅ ꯌꯥꯅꯕ ꯈꯔ ꯆꯠꯄ ꯍꯥꯏꯕꯁꯤꯅ ꯏꯟꯁꯥꯡ ꯍꯥꯎꯕꯅꯤ ꯍꯩ꯫ ꯑꯩ ꯍꯟꯈ꯭ꯔꯒꯦꯀꯣ꯫ ꯁꯤꯡꯁꯨ ꯐꯅ ꯌꯥꯝꯅ ꯌꯥꯜꯂꯨꯔꯦ꯫" ꯀꯨꯟꯖꯣ ꯆꯠꯈ꯭ꯔꯕ ꯃꯇꯨꯡ ꯒ꯭ꯌꯥꯟ ꯕꯥꯕꯨꯅ ꯎꯃꯪ ꯌꯧꯔꯕ ꯃꯇꯨꯡꯗ ꯃꯇꯣꯝꯇ ꯁꯣꯜꯂꯤ꯫ "ꯏꯁ, ꯆꯥꯛꯄꯨ ꯂꯥꯝꯈꯠꯂꯛꯏꯗ꯫ ꯉꯁꯥꯏꯒꯤ ꯑꯩꯈꯣꯏ ꯅꯨꯄꯤꯅ ꯄꯤꯔꯛꯄ ꯆꯥꯛꯌꯣꯝꯁꯤꯗꯪ ꯍꯥꯟꯅ ꯆꯥꯊꯣꯛꯂꯒꯦꯗ꯫ ꯀꯣꯟꯅ ꯁꯤꯡ ꯌꯥꯜꯂꯒꯦ꯫" ꯃꯁꯤ ꯈꯟꯗꯨꯅ ꯃꯍꯥꯛ ꯎꯖꯥꯎ ꯑꯃꯒꯤ ꯃꯈꯥꯗ ꯐꯝꯗꯨꯅ ꯆꯥꯛꯌꯣꯝ ꯑꯗꯨ ꯂꯣꯏꯅ ꯆꯥꯊꯣꯛꯂꯕ ꯃꯇꯨꯡꯗ ꯇꯨꯝꯅꯤꯡꯕ ꯐꯥꯎꯔꯛꯄꯗꯒꯤ ꯇꯨꯝꯊꯔꯝꯃꯤ꯫ ꯃꯍꯥꯛ ꯀꯌꯥꯝ ꯀꯨꯏꯅ ꯇꯨꯝꯈ꯭ꯔꯕꯅꯣ ꯍꯥꯏꯕ ꯈꯪꯗꯦ꯫ ꯃꯤꯀꯞ ꯊꯣꯔꯛꯄꯗ ꯎꯃꯪꯒꯤ ꯑꯀꯣꯏꯕ ꯄꯨꯝꯅꯃꯛ ꯃꯝꯂꯝꯂꯦ꯫ "ꯏꯁ! ꯃꯁꯤꯗꯤ ꯁꯣꯏꯕ ꯇꯥꯔꯦꯗꯅ꯫ ꯌꯨꯝ ꯌꯧꯔꯒ ꯀꯃꯂꯥꯗ ꯀꯔꯤ ꯍꯥꯏꯅ ꯈꯨꯝꯗꯧꯔꯤꯕ? ꯑꯩꯁꯤ ꯄꯪꯁꯨ ꯄꯪꯈ꯭ꯔꯦꯗꯀꯣ꯫ ꯊꯤꯕꯣꯡ ꯆꯥꯒꯅꯤꯇ ꯈꯟꯕ꯫ ꯍꯣꯔꯦꯜ ꯑꯩꯅ ꯈꯨꯠ ꯍꯥꯡꯅ ꯍꯜꯂꯕꯁꯨ ꯏꯀꯥꯏ ꯐꯤꯔꯨꯛ ꯈꯨꯝꯒꯅꯤꯗꯣ꯫ ꯑꯗꯨ ꯑꯣꯏꯕ ꯇꯥꯔꯒꯗꯤ, ꯑꯩ ꯉꯁꯤ ꯑꯍꯤꯡꯁꯦ ꯎꯃꯪꯗ ꯂꯩꯊꯣꯛꯂꯒꯦ꯫ ꯍꯌꯦꯡ ꯉꯟꯇꯥ ꯍꯧꯔꯒ ꯁꯤꯡ ꯌꯥꯟꯕ ꯇꯥꯔꯦ꯫" ꯑꯁꯨꯝꯅ ꯒ꯭ꯌꯥꯟ ꯕꯥꯕꯨ ꯎꯃꯪꯗ ꯄꯣꯊꯥꯅꯕꯒꯤꯗꯃꯛ ꯁꯦꯝ ꯁꯥꯔꯝꯃꯤ꯫ ꯁꯣꯝꯗꯅ ꯀꯃꯂꯥꯅ ꯊꯦꯡꯂꯕ ꯐꯥꯎꯕ ꯊꯥꯡꯃꯩ ꯄꯥꯏꯗꯨꯅ ꯊꯣꯡꯒꯥꯜꯗ ꯂꯦꯞꯇꯨꯅ ꯃꯄꯨꯔꯣꯏꯕ ꯑꯗꯨꯕꯨ ꯉꯥꯏꯔꯝꯃꯤ꯫ ꯌꯨꯝꯂꯣꯟ ꯀꯩꯔꯣꯟꯅꯕꯗ ꯍꯪꯖꯔꯕꯁꯨ ꯀꯅꯥꯃꯠꯇꯅ ꯑꯆꯨꯝꯕ ꯄꯥꯎꯈꯨꯝ ꯄꯤꯕ ꯉꯝꯈꯤꯗ꯭ꯔꯦ꯫ ꯃꯃꯩꯊꯪꯗ ꯀꯃꯂꯥ ꯃꯄꯤ ꯆꯤꯟꯊꯔꯝꯃꯤ꯫ ꯑꯍꯤꯡꯒꯤ ꯃꯇꯝꯅꯤ꯫ ꯒ꯭ꯌꯥꯟ ꯕꯥꯕꯨ ꯑꯁꯨꯛꯄ ꯎꯃꯪ ꯑꯗꯨꯗ ꯇꯨꯝꯕ ꯌꯥꯕ ꯅꯠꯇꯦ꯫ ꯀꯤꯕꯅ ꯃꯁꯥ ꯑꯗꯨ ꯊꯛ ꯊꯛ ꯅꯤꯛꯂꯝꯃꯤ꯫ ꯂꯩꯃꯥꯏꯗ ꯑꯁꯨꯝ ꯇꯨꯝꯂꯕꯗꯤ ꯎꯃꯪꯒꯤ ꯁꯥꯍꯤꯡ ꯆꯥꯕ ꯁꯥ ꯀꯩ ꯂꯥꯛꯂꯒ ꯑꯋꯥꯕ ꯇꯥꯒꯅꯤ ꯍꯥꯏꯕꯁꯤ ꯃꯍꯥꯛꯅ ꯈꯪꯉꯤ꯫ ꯃꯔꯝ ꯑꯁꯤꯅ ꯑꯆꯧꯕ ꯎꯖꯥꯎ ꯑꯃꯗ ꯀꯥꯈꯠꯇꯨꯅ ꯀꯣꯏꯌꯦꯡ ꯌꯦꯡꯗꯨꯅ ꯄꯣꯊꯥꯕ ꯌꯥꯕ ꯃꯐꯝ ꯊꯤꯔꯝꯃꯤ꯫ ꯃꯤꯠꯀꯨꯞ ꯑꯗꯨꯗ ꯎꯃꯪꯒꯤ ꯃꯅꯨꯡ ꯈꯔ ꯆꯪꯅ ꯈꯥꯡꯄꯣꯛꯁꯪ ꯑꯃꯗꯒꯤ ꯃꯩꯉꯥꯜ ꯑꯃ ꯉꯥꯟꯕ ꯃꯍꯥꯛꯅ ꯎꯔꯛꯂꯝꯃꯤ꯫ ꯃꯇꯣꯝꯇ ꯁꯣꯜꯂꯤ꯫ "ꯑꯦ, ꯑꯁꯨꯛꯄ ꯎꯃꯪ ꯑꯁꯤꯗ ꯃꯤꯒꯁꯨ ꯂꯩꯕ ꯃꯥꯜꯂꯤꯅꯦ꯫ ꯆꯪꯁꯤꯟꯗꯨꯅ ꯆꯪꯖꯐꯝꯕꯨ ꯂꯧꯔꯨꯕꯅ ꯐꯅꯤ꯫ ꯁ꯭ꯋꯥꯏꯗ ꯑꯁꯨꯝ ꯂꯩꯔꯕꯗꯤ ꯊꯃꯣꯏꯒꯤ ꯃꯤꯍꯨꯜꯁꯦ ꯂꯩꯇꯥꯕ ꯉꯝꯗ꯭ꯔꯦ꯫" ꯒ꯭ꯌꯥꯟ ꯕꯥꯕꯨꯅ ꯈꯥꯡꯄꯣꯛꯁꯪ ꯑꯗꯨꯗ ꯆꯪꯁꯤꯟꯈꯤꯕꯗꯗꯤ ꯌꯥꯝꯅ ꯑꯍꯜ ꯑꯣꯏꯔꯕ ꯂꯥꯏꯅꯤꯡꯕ ꯅꯨꯄꯥ ꯑꯃ ꯐꯝꯗꯨꯅ ꯃꯩ ꯌꯥꯏꯔꯒ ꯂꯩꯕ ꯊꯦꯡꯅꯔꯝꯃꯤ꯫ ꯑꯍꯜ ꯑꯗꯨꯅ ꯍꯥꯏꯔꯛꯂꯝꯃꯤ, "ꯅꯨꯄꯥ ꯃꯆꯥ, ꯀꯔꯤ ꯍꯥꯏꯅꯤꯡꯉꯤ? ꯃꯤ ꯇꯥꯗ꯭ꯔꯕ ꯎꯃꯪ ꯑꯁꯤꯗ ꯀꯝꯗꯧꯅ ꯂꯥꯛꯄꯅꯣ?" "ꯏꯄꯥꯒꯨꯝꯂꯕ ꯕꯥꯕꯥ, ꯅꯆꯥꯁꯤ ꯑꯍꯤꯡꯁꯤꯃꯇꯪ ꯆꯪꯖꯐꯝ ꯂꯧꯖꯒꯦ ꯍꯥꯏꯗꯅ ꯆꯪꯖꯔꯛꯄꯅꯤ꯫ ꯇꯁꯦꯡꯅ ꯑꯩꯍꯥꯛꯁꯤ ꯄꯣꯛꯄꯗꯒꯤ ꯊꯕꯛ ꯑꯃꯠꯇ ꯇꯧꯔꯛꯇꯕꯅ ꯂꯥꯏꯔꯕꯒꯤ ꯀꯨꯌꯣꯝꯅꯨꯡꯗ ꯂꯩꯖꯔꯦ꯫ ꯍꯧꯖꯤꯛꯀꯤ ꯃꯇꯝꯗ ꯁꯤꯂꯝ ꯁꯤꯟꯊꯥ ꯑꯃꯠꯇ ꯈꯪꯗ꯭ꯔꯕ ꯑꯩꯒꯨꯝꯕ ꯃꯤꯔꯦꯝ ꯑꯃꯅ ꯍꯤꯡꯂꯨꯕꯒꯤ ꯀꯔꯤ ꯀꯥꯟꯅꯒꯅꯤ? ꯌꯥꯔꯕꯗꯤ ꯑꯩꯍꯥꯛꯄꯨ ꯑꯗꯣꯝꯅ ꯂꯥꯏꯅꯤꯡ ꯂꯝꯕꯦꯜꯗ ꯄꯨꯁꯤꯟꯕꯤꯗꯨꯅ ꯂꯦꯝꯍꯧꯔꯤꯕ ꯄꯨꯟꯁꯤꯁꯦ ꯇꯥꯏꯕꯪ ꯃꯄꯨꯒꯤ ꯃꯤꯡꯈꯩ ꯁꯣꯟꯖꯗꯨꯅ ꯃꯌꯥꯒꯤ ꯏꯄꯥꯛ ꯊꯥꯗꯣꯛꯇꯨꯅ ꯃꯄꯨꯒꯤ ꯃꯅꯥꯏ ꯑꯣꯏꯖꯔꯒꯦ꯫" ꯑꯍꯜꯗꯨꯅ ꯒ꯭ꯌꯥꯟ ꯕꯥꯕꯨꯕꯨ ꯃꯨꯟꯅ ꯌꯦꯡꯂꯕ ꯃꯇꯨꯡ ꯍꯥꯏꯔꯛꯂꯝꯃꯤ, "ꯁꯨꯕ ꯅꯣꯝꯕ ꯇꯟꯕ ꯈꯨꯗꯤꯡꯃꯛ ꯂꯥꯏꯅꯤꯡꯕ ꯑꯣꯏꯒꯅꯤ ꯍꯥꯏꯕꯗꯤ ꯅꯉꯣꯟꯗ ꯀꯅꯥꯅ ꯇꯥꯛꯄꯤꯕꯒꯦ? ꯇꯁꯦꯡꯅꯃꯛ ꯅꯍꯥꯛ ꯅꯍꯥ ꯌꯥꯝꯅ ꯑꯣꯏꯔꯤ꯫ ꯀꯔꯤꯒꯨꯝꯕ ꯈꯔꯗꯪ ꯑꯣꯏꯔꯕꯁꯨ ꯄꯥꯡꯊꯣꯛꯅꯕ ꯍꯣꯠꯅꯕꯅ ꯅꯍꯥꯛꯀꯤ ꯄꯨꯟꯁꯤꯕꯨ ꯏꯀꯥꯏ ꯈꯨꯝꯅꯒꯅꯤ, ꯅꯨꯄꯥ ꯃꯆꯥ꯫" "ꯍꯣꯏ, ꯕꯕꯥꯅ ꯇꯥꯛꯄꯤꯔꯤꯕꯗꯣ ꯆꯨꯝꯃꯤ꯫ ꯑꯗꯨꯕꯨ ꯍꯤꯔꯝ ꯈꯨꯗꯤꯡꯗ ꯍꯩꯊꯣꯏ ꯁꯤꯡꯊꯣꯏꯗ꯭ꯔꯕ ꯑꯩꯒꯤ ꯄꯨꯟꯁꯤꯅ ꯁꯤꯟꯐꯝ ꯑꯃꯠꯇꯗ ꯌꯥꯎꯅꯕꯒꯤ ꯇꯥꯟꯖꯥ ꯀꯅꯥꯅꯁꯨ ꯄꯤꯕꯤꯗꯦ꯫ ꯊꯣꯏꯅ ꯍꯦꯟꯅ ꯀꯔꯦꯝꯅꯕꯤꯕ ꯀꯣꯡꯒꯥꯏꯅꯤ꯫ ꯑꯃꯨꯛꯇ ꯍꯥꯏꯕꯤꯌꯨ, ꯑꯩꯁꯤꯕꯨ ꯍꯤꯡꯕꯗ ꯃꯇꯤꯛ ꯆꯥꯔꯤꯕ꯭ꯔꯥꯅꯦ?" ꯒ꯭ꯌꯥꯟ ꯕꯥꯕꯨꯒꯤ ꯊꯃꯣꯏ ꯁꯦꯡꯅ ꯃꯤꯠꯂꯨ ꯄꯤꯔꯥꯡ ꯏꯍꯧꯅꯕ ꯃꯇꯧ ꯎꯔꯨꯔꯒ ꯂꯥꯏꯅꯤꯡꯕ ꯑꯍꯜ ꯑꯗꯨ ꯇꯨꯃꯤꯟ ꯂꯩꯈꯤ꯫ ꯃꯍꯥꯛꯀꯤ ꯃꯔꯝꯗ ꯙ꯭ꯌꯥꯟ ꯇꯧꯗꯨꯅ ꯌꯦꯡꯕ ꯍꯧꯔꯛꯈꯤ꯫ ꯃꯤꯠꯀꯨꯞ ꯈꯔ ꯂꯩꯔꯒ ꯑꯍꯜ ꯑꯗꯨ ꯃꯣꯃꯣꯟ ꯅꯣꯛꯂꯛꯈꯤ, ꯑꯗꯨꯒ ꯍꯥꯏꯔꯛꯂꯝꯃꯤ, "ꯅꯨꯄꯥ ꯃꯆꯥ, ꯅꯍꯥꯛꯇꯤ ꯃꯥꯡꯐꯗ꯭ꯔꯕ ꯃꯄꯣꯛꯅꯤ꯫ ꯑꯩꯅ ꯍꯥꯏꯕ ꯊꯥꯖꯧ, ꯅꯍꯥꯛ ꯅꯣꯡꯃꯗꯤ ꯈ꯭ꯋꯥꯏꯗꯒꯤ ꯁꯦꯜ ꯄꯥꯏꯕ ꯃꯤ ꯑꯣꯏꯔꯛꯀꯗꯧꯔꯤꯕꯅꯤ꯫ ꯇꯧꯕꯇꯕꯨ ꯅꯍꯥꯛꯀꯤ ꯑꯆꯨꯝꯕ ꯉꯥꯡꯕ, ꯊꯃꯣꯏ ꯁꯦꯡꯕ ꯃꯇꯧ ꯑꯗꯣ ꯄꯨꯟꯁꯤ ꯆꯨꯞꯄ ꯂꯣꯏꯅꯗꯨꯅ ꯂꯩꯌꯨ꯫ ꯏꯄꯥꯅ ꯃꯪꯒꯣꯜ ꯄꯤꯔꯤ꯫ ꯑꯗꯨꯒ ꯃꯇꯝꯁꯦ ꯅꯣꯡꯁꯨ ꯉꯥꯟꯊꯣꯔꯛꯂꯦ꯫ ꯅꯍꯥꯛ ꯅꯌꯨꯝꯗ ꯅꯨꯡꯁꯥ ꯊꯤꯟꯅꯔꯝꯂꯒꯅꯤ꯫ ꯌꯧꯔꯣ, ꯌꯧꯔꯣ꯫" ꯃꯁꯤ ꯍꯥꯏꯔꯝꯂꯒ ꯂꯥꯏꯅꯤꯡꯕ ꯑꯍꯜ ꯑꯗꯨ ꯃꯃꯤꯠ ꯎꯏꯁꯤꯟꯗꯨꯅ ꯑꯃꯨꯛ ꯂꯩꯈꯤꯔꯝꯃꯤ꯫ ꯒ꯭ꯌꯥꯟ ꯕꯥꯕꯨꯅ ꯂꯥꯏꯅꯤꯡꯕ ꯑꯍꯜ ꯑꯗꯨꯕꯨ ꯃꯈꯣꯡ ꯁꯣꯛꯅ ꯈꯨꯔꯨꯝꯂꯝꯂꯒ ꯃꯌꯨꯝ ꯌꯧꯅꯅꯕ ꯌꯥꯡꯅ ꯆꯠꯂꯝꯃꯤ꯫ ꯑꯌꯨꯛ ꯑꯉꯟꯕꯗ ꯃꯌꯨꯝ ꯍꯦꯛ ꯌꯧꯕꯒꯗꯤ ꯃꯍꯥꯛꯅ ꯎꯔꯛꯂꯝꯃꯤ, ꯀꯃꯂꯥꯅ ꯏꯁꯨꯛ ꯁꯨꯛꯊꯅ ꯐꯝꯗꯨꯅ ꯂꯩꯕꯗꯨ꯫ ꯒ꯭ꯌꯥꯟ ꯕꯥꯕꯨ ꯃꯍꯥꯛꯀꯤ ꯑꯁꯣꯏꯕ ꯈꯔ ꯂꯩꯔꯦ ꯈꯪꯂꯕꯅꯤꯅ ꯇꯞꯅ ꯍꯥꯏꯔꯝꯃꯤ, "ꯅꯨꯄꯤ, ꯅꯍꯥꯛ ꯑꯩꯕꯨ ꯉꯥꯏꯕꯗ ꯋꯥꯔꯝꯂꯒꯅꯤ꯫ ꯑꯩꯁꯨ ꯈꯪꯗꯕ ꯅꯠꯇꯦ꯫ ꯑꯗꯨꯕꯨ ꯋꯥꯔꯤꯁꯦ ꯑꯃꯨꯛꯇ ꯂꯣꯏꯕ ꯐꯥꯎꯕ ꯇꯥꯈꯣ꯫" ꯃꯁꯤ ꯍꯥꯏꯗꯨꯅ ꯍꯧꯈꯤꯕ ꯋꯥꯔꯤ ꯄꯨꯝꯅꯃꯛ ꯆꯤꯠꯊꯗꯅ ꯂꯤꯕ ꯍꯧꯔꯛꯂꯝꯃꯤ꯫ ꯃꯍꯥꯛꯀꯤ ꯋꯥꯔꯤ ꯑꯗꯨꯗ ꯀꯃꯂꯥ ꯊꯣꯏꯅ ꯍꯦꯟꯅ ꯁꯥꯎꯔꯛꯈꯤ꯫ "ꯅꯁꯥꯅ ꯅꯁꯥꯕꯨ ꯁꯨꯅꯤꯡꯗꯕꯇ ꯅꯠꯇꯅ ꯋꯥꯔꯤ ꯀꯌꯥ ꯁꯦꯝꯖꯤꯟꯗꯨꯅ ꯌꯨꯝ ꯑꯁꯤꯗ ꯑꯩꯕꯨ ꯅꯥꯏꯇꯣꯝ ꯍꯨꯟꯗꯣꯛꯄꯤꯔꯝꯕ ꯉꯝꯕ ꯅꯍꯥꯛ ꯑꯁꯤꯕꯨ ꯑꯩꯒꯤ ꯏꯄꯨꯔꯣꯏꯕꯅꯤꯀꯣ? ꯍꯧꯖꯤꯛꯇꯤ ꯑꯩꯅ ꯍꯥꯏꯕ ꯋꯥꯔꯦꯞꯇꯣ ꯑꯩꯅ ꯄꯥꯡꯊꯣꯛꯄ ꯇꯥꯕꯅꯤ꯫ ꯂꯩꯖꯍꯧꯔꯣ ꯅꯌꯨꯝ ꯁꯦꯒꯥꯏꯕ ꯑꯁꯤꯗ꯫ ꯍꯟꯖꯤꯟꯅꯤꯡꯂꯒ ꯍꯟꯖꯤꯜꯂꯨ, ꯍꯟꯖꯤꯟꯅꯤꯡꯗ꯭ꯔꯒ ꯇꯣꯛꯎ꯫ ꯑꯩꯗꯤ ꯌꯨꯝ ꯑꯁꯤ ꯊꯥꯗꯣꯛꯇꯨꯅ ꯍꯌꯦꯡꯃꯛ ꯆꯠꯂꯒꯅꯤ꯫" ꯋꯥꯐꯝ ꯑꯗꯨꯗ ꯒ꯭ꯌꯥꯟ ꯕꯥꯕꯨ ꯄꯥꯈꯠꯅ ꯈꯨꯝꯃꯤ, "ꯀꯃꯂꯥ, ꯁꯦ, ꯑꯩ ꯂꯥꯟꯈ꯭ꯔꯦ ꯍꯥꯏꯕ꯫ ꯃꯇꯨꯡꯗ ꯑꯃꯨꯛ ꯍꯟꯅ ꯅꯪꯅ ꯄꯥꯝꯗꯕ ꯊꯕꯛ ꯑꯃꯠꯇ ꯇꯧꯈ꯭ꯔꯔꯣꯏꯌꯦ꯫ ꯑꯩ ꯋꯥꯁꯛꯂꯤꯕꯁꯤꯅꯤ꯫ ꯅꯍꯥꯛ ꯑꯩꯕꯨ ꯊꯥꯗꯣꯛꯇꯨꯅ ꯃꯐꯝ ꯀꯩꯗꯁꯨ ꯆꯠꯈꯤꯅꯨ ꯀꯩꯗꯧꯕꯒꯦ?" ꯒ꯭ꯌꯥꯟ ꯕꯥꯕꯨꯅ ꯐꯅ ꯍꯥꯏꯖꯗꯨꯅꯁꯨ ꯀꯃꯂꯥꯗꯤ ꯄꯥꯎꯈꯨꯝ ꯑꯃꯠꯇ ꯄꯤꯔꯛꯈꯤꯗ꯭ꯔꯦ꯫ ꯅꯨꯃꯤꯠ ꯑꯗꯨꯒꯤ ꯅꯨꯃꯤꯗꯥꯡ ꯑꯊꯦꯡꯕꯗ ꯀꯃꯂꯥꯅ ꯆꯥꯛ ꯏꯁꯤꯡ ꯊꯣꯡꯗꯨꯅ ꯃꯈꯣꯏ ꯑꯅꯤ ꯆꯥꯃꯤꯟꯅꯔꯝꯃꯤ꯫ ꯇꯧꯕꯇꯕꯨ ꯋꯥ ꯂꯥꯡ ꯑꯃꯠꯇꯗꯤ ꯍꯥꯏꯅꯗꯦ꯫ ꯑꯍꯤꯡ ꯌꯧꯔꯛꯂꯕꯗ ꯇꯨꯝꯊꯅꯕ ꯍꯣꯠꯅꯔꯤꯉꯩꯗ ꯃꯄꯥꯟꯂꯣꯝꯗꯒꯤ ꯅꯨꯄꯥ ꯑꯃꯒꯤ ꯈꯣꯟꯖꯦꯜꯅ ꯍꯥꯏꯔꯛꯂꯝꯃꯤ, "ꯍꯣ, ꯊꯣꯡꯁꯦ ꯑꯃꯨꯛꯇ ꯍꯥꯡꯗꯣꯛꯄꯤꯌꯨ꯫ ꯄꯥꯕꯨꯡ, ꯏꯃꯥ, ꯅꯆꯥꯕꯨ ꯅꯨꯡꯁꯤꯕꯤꯌꯨ꯫" ꯈꯣꯟꯖꯦꯜ ꯑꯗꯨ ꯇꯥꯕꯗ ꯒ꯭ꯌꯥꯟ ꯕꯥꯕꯨ ꯈꯔꯒ ꯀꯤꯒꯟꯕꯅꯦ ꯁ꯭ꯋꯥꯏ ꯂꯥꯎꯔꯝꯃꯦ꯫ ꯀꯤꯕꯅ ꯃꯁꯥ ꯑꯗꯨ ꯆꯦꯡ ꯈꯩꯕꯒꯨꯝ ꯅꯤꯛꯂꯦ꯫ ꯃꯈꯣꯏ ꯑꯅꯤ ꯃꯨꯟꯅ ꯌꯦꯡꯅꯔꯝꯃꯤ꯫ ꯈꯣꯟꯖꯦꯜ ꯑꯗꯨ ꯑꯃꯨꯛ ꯍꯟꯅ ꯀꯧꯔꯛꯂꯝꯃꯤ꯫ ꯒ꯭ꯌꯥꯟ ꯕꯥꯕꯨꯅ ꯀꯃꯂꯥꯗ ꯍꯥꯏꯔꯛꯈꯤ, "ꯅꯨꯄꯤ, ꯅꯍꯥꯛꯇꯤ ꯊꯧꯅꯥ ꯂꯩꯕꯤꯅꯤ꯫ ꯃꯄꯥꯜꯗ ꯊꯣꯛꯂꯒ ꯑꯃꯨꯛꯇ ꯌꯦꯡꯂꯨꯆꯣꯗꯅ꯫" ꯀꯃꯂꯥ ꯁꯣꯟꯊꯥꯡꯅꯅ ꯁꯣꯜꯂꯤ꯫ "ꯃꯁꯤꯒꯤ ꯅꯨꯄꯥꯁꯤꯕꯨ ꯀꯔꯤ ꯅꯨꯄꯥꯅꯣꯅꯦ? ꯆꯥꯛꯌꯥꯝ ꯆꯥꯕ ꯃꯤꯀꯤꯊꯤ ꯑꯣꯏꯅ ꯇꯧꯔꯗꯅ!" ꯀꯃꯂꯥ ꯃꯃꯥꯡꯊꯣꯡ ꯍꯥꯡꯗꯣꯛꯂꯨꯕꯗꯗꯤ ꯒꯙꯥ ꯑꯃ ꯂꯦꯞꯂꯒ ꯂꯩꯔꯝꯃꯤ꯫ ꯃꯗꯨ ꯎꯔꯨꯕꯗ ꯌꯥꯝꯅ ꯁꯥꯎꯅ ꯍꯥꯏꯔꯝꯃꯤ, "ꯏ, ꯀꯔꯤꯅꯣ ꯑꯔꯥꯡꯕꯤ? ꯀꯅꯥ ꯂꯥꯛꯂꯝꯕꯒꯦ? ꯅꯪꯅ ꯁꯨꯃꯥꯡꯗ ꯂꯩꯔꯝꯂꯤꯕ ꯑꯁꯤꯅ? ꯑꯃꯅ ꯀꯗꯥꯏꯗ ꯂꯩꯍꯧꯔꯕꯒꯦ?" ꯒꯙꯥꯅ ꯈꯨꯝꯃꯤ, "ꯋꯥꯐꯝꯗꯨ ꯑꯩꯁꯨ ꯈꯪꯗꯦ꯫ ꯉꯁꯥꯏꯗꯒꯤ ꯀꯧꯖꯔꯤꯕꯗꯣ ꯅꯆꯥ ꯑꯩꯅꯅꯤ, ꯏꯃꯥ ꯅꯨꯡꯁꯤꯕꯤ꯫" ꯒꯙꯥꯅ ꯃꯤꯔꯣꯜ ꯍꯥꯏꯔꯛꯄ ꯑꯁꯤꯗ ꯀꯃꯂꯥ ꯒꯙꯥ ꯑꯗꯨꯗ ꯌꯦꯡꯂꯒ ꯋꯥꯟꯊꯕ ꯃꯈꯩ ꯅꯣꯛꯊꯣꯔꯛꯂꯝꯃꯤ꯫ ꯀꯃꯂꯥꯅ ꯃꯄꯥꯜꯗ ꯅꯣꯛꯄ ꯇꯥꯕꯗ ꯒ꯭ꯌꯥꯟ ꯕꯥꯕꯨꯁꯨ ꯊꯣꯔꯛꯂꯝꯃꯤ꯫ ꯑꯗꯨꯕꯨ ꯒꯙꯥ ꯑꯗꯨ ꯇꯨꯃꯤꯟ ꯂꯩꯈꯤ꯫ ꯀꯃꯂꯥꯒꯤ ꯃꯇꯧ ꯑꯗꯨꯗ ꯒ꯭ꯌꯥꯟ ꯕꯥꯕꯨ ꯉꯥꯎꯔꯦ ꯍꯥꯏꯗꯨꯅ ꯏꯃꯨꯡꯗ ꯆꯪꯁꯤꯟꯗꯨꯅ ꯊꯣꯡ ꯂꯣꯟꯁꯤꯜꯂꯝꯃꯤ꯫ ꯃꯊꯪꯒꯤ ꯅꯨꯃꯤꯠ ꯑꯃꯗꯅꯤ꯫ ꯂꯝꯗꯝ ꯑꯗꯨꯒꯤ ꯅꯤꯡꯊꯧꯒꯤ ꯀꯣꯅꯨꯡꯗ ꯂꯩꯉꯥꯡ ꯃꯆꯨꯒꯤ ꯐꯤꯖꯦꯠ ꯂꯩꯇꯦꯡꯕ ꯁꯥꯙꯨ ꯕ꯭ꯔꯥꯍꯃꯟ ꯑꯃꯈꯛ ꯂꯥꯛꯂꯝꯃꯤ꯫ ꯕ꯭ꯔꯥꯍꯃꯟ ꯑꯗꯨ ꯎꯔꯨꯕꯗ ꯅꯤꯡꯊꯧꯅ ꯈꯨꯔꯨꯝꯗꯨꯅ ꯍꯥꯏꯖꯔꯝꯃꯤ, "ꯑꯊꯣꯏꯕ ꯃꯍꯥꯃꯨꯅꯤ, ꯃꯍꯥꯃꯨꯅꯤꯅ ꯅꯤꯡꯊꯧ ꯑꯩꯍꯥꯛꯀꯤ ꯀꯣꯅꯨꯡꯗ ꯂꯦꯡꯕꯤꯔꯛꯄꯒꯤ ꯃꯔꯝ ꯇꯥꯛꯄꯤꯌꯨꯗꯣ꯫ ꯃꯍꯥꯃꯨꯅꯤꯅ ꯄꯦꯟꯕꯤꯅꯕ ꯀꯔꯤꯅ ꯁꯦꯕꯥ ꯐꯪꯖꯒꯅꯤ?" ꯕ꯭ꯔꯥꯍꯃꯟꯅ ꯍꯥꯏꯔꯛꯂꯝꯃꯤ, "ꯃꯍꯥꯔꯥꯖ, ꯑꯩꯅ ꯉꯁꯤ ꯅꯅꯥꯛꯇ ꯂꯥꯛꯂꯤꯕ ꯑꯁꯤ ꯑꯔꯨꯕ ꯋꯥꯐꯝ ꯑꯃꯒꯤꯅꯤ꯫" "ꯆꯤꯡꯅꯗꯅ ꯇꯥꯛꯄꯤꯌꯨ, ꯀꯔꯤ ꯀꯔꯝꯕ ꯋꯥꯐꯝ ꯑꯣꯏꯔꯕꯅꯣ?" "ꯁꯨꯝꯗꯧꯕꯅꯤ ꯃꯍꯥꯔꯥꯖ, ꯑꯗꯣꯝꯒꯤ ꯆꯍꯤ ꯃꯇꯥꯡ ꯑꯁꯤ ꯀꯔꯃꯖꯨꯒ ꯇꯥꯕ ꯃꯔꯝꯅ ꯑꯋꯥ ꯍꯨꯏꯖꯣꯡ ꯂꯥꯡꯉꯨ ꯍꯥꯏꯅ ꯇꯝꯂꯦꯗꯣ꯫ ꯃꯔꯝ ꯑꯁꯤꯅ ꯃꯁꯤꯗꯒꯤ ꯅꯥꯟꯊꯣꯛꯀꯦ ꯍꯥꯏꯔꯕꯗꯤ ꯑꯗꯣꯝꯒꯤ ꯃꯆꯥ ꯏꯕꯦꯝꯃ ꯔꯥꯖꯀꯨꯃꯥꯔꯤ ꯕꯁꯟꯇꯤꯕꯨ ꯂꯨꯍꯣꯡ ꯀꯩꯍꯣꯡꯕꯤꯗꯨꯅ ꯁꯨꯃꯥꯡꯂꯥ ꯇꯥꯗꯨꯅ ꯑꯊꯣꯏꯕ ꯑꯍꯜ ꯂꯃꯟꯁꯤꯡꯕꯨ ꯄꯤꯖ ꯄꯤꯊꯛ ꯇꯧꯗꯨꯅ ꯗꯁꯥ ꯑꯁꯤ ꯅꯥꯊꯩꯕꯤꯅꯕ ꯍꯣꯠꯅꯕꯅ ꯄꯨꯝꯅꯃꯛꯀꯤ ꯌꯥꯏꯐꯕ ꯑꯣꯏꯒꯅꯤꯗꯣ꯫" "ꯅꯌꯥꯊꯪ ꯄꯥꯡꯊꯣꯛꯆꯒꯦ, ꯃꯍꯥꯃꯨꯅꯤ ꯑꯊꯣꯏꯕ꯫ ꯍꯌꯦꯡꯃꯛ ꯔꯥꯖꯀꯨꯃꯥꯔꯤꯒꯤꯗꯃꯛ ꯃꯇꯤꯛ ꯆꯥꯕ ꯕꯣꯔ ꯈꯟꯅꯅꯕ ꯔꯥꯖꯀꯨꯃꯥꯔꯤꯒꯤ ꯁ꯭ꯋꯌꯝꯕꯔ ꯄꯥꯡꯊꯣꯛꯆꯔꯒꯦ꯫" ꯃꯁꯤ ꯍꯥꯏꯗꯨꯅ ꯋꯥꯔꯤ ꯋꯥꯇꯥꯏ ꯀꯌꯥ ꯁꯥꯟꯅꯔꯕ ꯃꯇꯨꯡ ꯂꯥꯏꯅꯤꯡꯕ ꯃꯨꯅꯤ ꯑꯗꯨ ꯆꯠꯈꯤꯔꯝꯃꯤ꯫ ꯕ꯭ꯔꯥꯍꯃꯟ ꯃꯨꯅꯤꯅ ꯍꯥꯏꯔꯝꯕ ꯄꯨꯝꯅꯃꯛ ꯅꯤꯡꯊꯧꯅ ꯔꯥꯖꯀꯨꯃꯥꯔꯤꯗ ꯇꯝꯗꯨꯅ ꯌꯥꯝꯅ ꯊꯨꯅ ꯂꯨꯍꯣꯡꯅꯅꯕ ꯋꯥꯐꯝ ꯍꯧꯗꯣꯛꯂꯝꯃꯤ꯫ ꯑꯗꯨꯕꯨ ꯌꯥꯝꯅ ꯂꯨꯔꯤꯕꯗꯤ ꯔꯥꯖꯀꯨꯃꯥꯔꯤ ꯕꯁꯟꯇꯤ ꯇꯥꯟꯖꯥ ꯑꯁꯤꯗ ꯂꯨꯍꯣꯡꯕ ꯄꯥꯝꯂꯝꯗꯦ꯫ ꯃꯄꯨꯟꯁꯤꯗ ꯅꯨꯄꯥ ꯑꯃ ꯀꯣꯏꯅꯕꯒꯤ ꯅꯠꯇ꯭ꯔꯒꯅ ꯈꯪꯅꯕꯒꯤ ꯋꯥꯐꯝ ꯃꯉꯣꯟꯗ ꯂꯩꯇꯦ꯫ ꯑꯃꯔꯣꯝꯗ ꯃꯄꯥꯕꯨꯡꯒꯤ ꯋꯥꯐꯝ ꯑꯗꯨꯗꯁꯨ ꯅꯨꯡꯉꯥꯏꯇꯕ ꯐꯥꯎꯔꯝꯃꯤ꯫ ꯃꯔꯝ ꯑꯁꯤꯅ ꯍꯥꯏꯔꯛꯂꯝꯃꯤ, "ꯏꯄꯥ ꯏꯕꯨꯡꯉꯣ, ꯇꯁꯦꯡꯅ ꯅꯆꯥ ꯑꯩꯍꯥꯛꯇꯤ ꯍꯧꯖꯤꯛ ꯍꯧꯖꯤꯛꯀꯤ ꯑꯣꯏꯅꯗꯤ ꯂꯨꯍꯣꯡꯕꯒꯤ ꯃꯇꯝ ꯆꯥꯗ꯭ꯔꯤ ꯍꯥꯏꯅ ꯈꯟꯖꯩ꯫ ꯇꯧꯕꯇꯕꯨ ꯄꯥꯕꯨꯡ ꯃꯍꯥꯔꯥꯖꯅ ꯂꯨꯍꯣꯡꯗꯕ ꯌꯥꯗꯦ ꯍꯥꯏꯔꯕꯗꯤ ꯑꯩꯒꯤ ꯑꯄꯥꯝꯕ ꯋꯥꯐꯝ ꯑꯃ꯫" ꯅꯤꯡꯊꯧ ꯃꯔꯛ ꯊꯠꯇꯨꯅ ꯍꯥꯏꯔꯝꯃꯤ, "ꯍꯥꯏꯌꯨꯅꯦ, ꯍꯥꯏꯌꯨꯅꯦ, ꯏꯆꯥ ꯅꯇꯣꯝꯇꯅꯤ꯫ ꯏꯆꯥꯅ ꯄꯥꯝꯕ ꯄꯥꯈꯪꯗ ꯏꯆꯥꯒꯤ ꯕꯣꯔꯃꯂꯥ ꯍꯨꯛꯍꯟꯒꯅꯤ꯫ ꯏꯄꯥꯅ ꯋꯥꯁꯛꯂꯤꯕ ꯑꯁꯤꯅꯤ꯫" "ꯄꯥꯕꯨꯡ ꯃꯍꯥꯔꯥꯖ, ꯑꯩ ꯍꯥꯏꯖꯒꯦ, ꯇꯥꯕꯤꯌꯨ꯫ ꯑꯍꯤꯡ ꯑꯃꯗ ꯁꯅꯥꯊꯣꯡ ꯃꯔꯤ ꯐꯥꯠꯄ ꯑꯅꯧꯕ ꯑꯆꯧꯕ ꯀꯣꯅꯨꯡ ꯑꯃ ꯁꯥꯕ ꯃꯤꯑꯣꯏ ꯑꯗꯨꯗ ꯅꯆꯥ ꯑꯩꯅ ꯕꯣꯔꯃꯂꯥ ꯍꯨꯛꯆꯒꯅꯤ꯫" ꯅꯤꯡꯊꯧꯅ ꯍꯥꯏꯔꯝꯃꯤ, "ꯏꯄꯥꯒꯤ ꯏꯕꯦꯝꯃ, ꯀꯔꯤꯅꯣ ꯅꯍꯥꯛꯅ ꯍꯥꯏꯔꯤꯕ ꯑꯗꯨꯕꯣ? ꯊꯥꯏꯅ ꯐꯨꯡꯒꯥ ꯋꯥꯔꯤꯗ ꯄꯪꯇꯧ ꯇꯧꯕꯒꯨꯝ ꯁꯅꯥ ꯈꯨꯗꯣꯞ ꯌꯥꯌꯣꯏꯕ ꯄꯥꯏꯕ ꯃꯥꯂꯦꯝ ꯑꯁꯤꯗ ꯂꯩꯔꯣꯏꯅꯦ꯫ ꯂꯩꯔꯕꯁꯨ ꯇꯥꯏꯕꯪ ꯃꯤꯑꯣꯏꯕꯗꯤ ꯑꯣꯏꯔꯔꯣꯏ꯫ ꯑꯗꯨꯅ ꯃꯗꯣ, ꯃꯗꯨ ꯅꯠꯇꯕ ꯋꯥꯐꯝ ꯑꯃ ꯑꯣꯏꯅ ꯍꯥꯏꯌꯨꯅꯦ꯫" "ꯄꯥꯕꯨꯡ ꯃꯍꯥꯔꯥꯖ, ꯑꯩꯗꯤ ꯌꯨꯝ ꯄꯥꯟꯖꯈꯤꯔꯣꯏ ꯍꯥꯏꯖꯕꯗꯨꯅꯤ꯫ ꯄꯥꯟꯗꯕ ꯌꯥꯗꯦ ꯍꯥꯏꯔꯕꯗꯤ ꯑꯩꯒꯤ ꯋꯥꯐꯝꯁꯦ ꯄꯥꯡꯊꯣꯛꯄꯤꯌꯨ꯫ ꯍꯧꯖꯤꯛꯃꯛ ꯀꯣꯅꯨꯡꯒꯤ ꯁꯦꯟꯕꯨꯡ ꯌꯩꯗꯨꯅ ꯂꯩꯕꯥꯛ ꯃꯤꯌꯥꯝ ꯈꯪꯅꯅꯕ ꯂꯩꯕꯥꯛ ꯄꯥꯎꯖꯦꯟꯕꯤꯌꯨ꯫" ꯔꯥꯖꯀꯨꯃꯥꯔꯤꯒꯤ ꯃꯔꯩ ꯆꯀ꯭ꯔꯤ ꯊꯥꯡꯕ ꯋꯥꯐꯝ ꯑꯗꯨ ꯇꯥꯔꯕꯗ ꯅꯤꯡꯊꯧ ꯃꯥꯏꯊꯣꯡ ꯂꯥꯡꯁꯤꯜꯂꯝꯃꯤ꯫ ꯑꯗꯨꯕꯨ ꯄꯥꯎꯖꯦꯜ ꯑꯗꯨ ꯂꯥꯎꯊꯣꯛꯅꯕꯒꯤꯗꯃꯛ ꯁꯦꯝ ꯁꯥꯔꯝꯃꯤ꯫ ꯈꯨꯡꯒꯪ ꯈꯨꯡꯒꯪ ꯆꯠꯇꯨꯅ ꯄꯥꯎꯖꯦꯜꯕꯁꯤꯡꯅ ꯂꯥꯎꯊꯣꯛꯂꯝꯃꯤ, "ꯇꯥꯎ, ꯇꯥꯎ, ꯇꯥꯎ, ꯂꯩꯕꯥꯛ ꯃꯤꯌꯥꯝ ꯄꯨꯝꯅꯃꯛ ꯇꯥꯎ꯫ ꯑꯍꯤꯡ ꯑꯃꯗ ꯁꯅꯥꯊꯣꯡ ꯃꯥꯏꯀꯩ ꯃꯔꯤ ꯐꯥꯠꯄ ꯅꯤꯡꯊꯧꯒꯤ ꯀꯣꯅꯨꯡꯒꯨꯝ ꯆꯥꯎꯕ ꯌꯨꯝ ꯁꯥꯕ ꯉꯝꯕ ꯃꯤꯑꯣꯏꯗ ꯔꯥꯖꯀꯨꯃꯥꯔꯤ ꯕꯁꯟꯇꯤꯒꯤ ꯄꯨꯟꯁꯤ ꯂꯩꯄꯨꯟ ꯁꯦꯝꯒꯗꯧꯔꯤ꯫ ꯋꯥꯐꯝ ꯑꯁꯤ ꯏꯅꯤꯡꯊꯧꯒꯤ ꯁꯅꯥ ꯌꯥꯊꯪꯅꯤ꯫ ꯇꯥꯎ, ꯇꯥꯎ, ꯇꯥꯎ꯫" ꯄꯥꯎꯖꯦꯜ ꯑꯁꯤ ꯇꯥꯔꯕꯗ ꯃꯤꯌꯥꯝꯅ ꯍꯥꯏꯅꯔꯝꯃꯤ, "ꯑꯦ, ꯀꯔꯤꯅꯣ? ꯑꯩꯈꯣꯏꯒꯤ ꯅꯤꯡꯊꯧꯁꯤꯕꯨ ꯉꯥꯎꯔꯕ ꯖꯥꯠꯂꯅꯦ? ꯀꯣꯅꯨꯡꯗꯤ ꯂꯥꯏꯔꯗꯅ ꯈꯥꯡꯄꯣꯛꯁꯪ ꯑꯃ ꯁꯥꯕ ꯐꯥꯎꯕ ꯑꯍꯤꯡ ꯑꯃꯗ ꯀꯔꯤꯁꯨ ꯌꯥꯕ ꯅꯠꯇꯦ꯫ ꯑꯍꯜ ꯑꯣꯏꯔꯛꯄꯒꯤ ꯄꯦꯡ ꯆꯣꯏꯔꯤꯕ ꯍꯥꯏꯕꯗꯨꯔꯅꯦ?" ꯑꯇꯣꯞꯄ ꯑꯃꯅ ꯍꯥꯏꯔꯝꯃꯤ, "ꯃꯔꯥꯏ ꯁꯥꯖꯅꯤ ꯀꯩꯅꯣ, ꯁꯔꯒꯒꯤ ꯗꯨꯠ ꯃꯌꯥꯝꯅ꯫" ꯑꯁꯨꯝꯅ ꯂꯩꯕꯥꯛ ꯃꯤꯌꯥꯝ ꯑꯗꯨ ꯅꯣꯛꯄ ꯌꯥꯎ, ꯑꯉꯛꯄ ꯌꯥꯎ, ꯆꯤꯕꯣꯟ ꯆꯤꯕꯣꯟ ꯌꯥꯝꯅ ꯑꯉꯛꯄ ꯊꯧꯗꯣꯛ ꯑꯃ ꯍꯥꯏꯕꯗꯨ ꯑꯣꯏꯔꯝꯃꯤ꯫ ꯁꯣꯝꯗꯅ ꯑꯌꯨꯛ ꯑꯉꯟꯕꯗ ꯒ꯭ꯌꯥꯟ ꯕꯥꯕꯨꯅ ꯀꯃꯂꯥꯅ ꯉꯔꯥꯡ ꯑꯍꯤꯡ ꯅꯣꯛꯄꯒꯤ ꯃꯔꯝ ꯑꯗꯨ ꯍꯪꯂꯝꯃꯤ꯫ ꯑꯗꯨꯕꯨ ꯀꯃꯂꯥꯅ ꯁꯥꯎꯕꯨ ꯁꯥꯎꯔꯛꯂꯝꯃꯤ꯫ ꯀꯗꯥꯏꯗ ꯅꯣꯛꯂꯤꯕꯅꯣ ꯃꯍꯥꯛ ꯈꯪꯗꯦ ꯍꯥꯏꯔꯛꯈꯤ꯫ ꯏꯆꯨꯝ ꯆꯨꯝꯅ ꯒ꯭ꯌꯥꯟ ꯕꯥꯕꯨ ꯑꯗꯨ ꯑꯔꯥꯟꯕ ꯇꯥꯔꯝꯃꯤ꯫ ꯇꯁꯦꯡꯅ ꯑꯉꯝ ꯇꯥꯟꯗꯨꯅ ꯍꯪꯂꯨꯔꯕꯁꯨ ꯃꯌꯨꯝ ꯊꯥꯗꯣꯛꯀꯦ ꯍꯥꯏꯔꯛꯀꯅꯤ ꯈꯟꯗꯨꯅ ꯀꯤꯗꯨꯅ ꯃꯍꯥꯛ ꯃꯈꯥ ꯇꯥꯔꯝꯗꯦ꯫ ꯅꯨꯃꯤꯠ ꯑꯗꯨꯒꯤ ꯅꯨꯃꯤꯗꯥꯡ ꯑꯗꯨꯁꯨ ꯅꯨꯄꯥ ꯑꯃꯅ ꯀꯧꯔꯛꯂꯝꯃꯤ꯫ "ꯍꯣ ꯄꯥꯕꯨꯡ, ꯍꯣ ꯏꯃꯥ ꯅꯨꯡꯁꯤꯕꯤ, ꯊꯣꯡꯁꯤ ꯑꯃꯨꯛꯇ ꯍꯥꯡꯕꯤꯌꯨ꯫ ꯅꯆꯥ ꯀꯔꯤꯅꯣꯃꯇ ꯍꯥꯏꯖꯒꯦ꯫" ꯍꯟꯗꯛꯇꯤ ꯒ꯭ꯌꯥꯟ ꯕꯥꯕꯨ ꯑꯃꯗꯤ ꯀꯃꯂꯥ ꯐꯨꯛ ꯍꯧꯒꯠꯂꯝꯃꯤ, ꯑꯗꯨꯒ ꯃꯃꯥꯡ ꯊꯣꯡꯗꯨ ꯍꯥꯡꯗꯣꯛꯂꯝꯃꯤ꯫ ꯀꯅꯥꯁꯨ ꯂꯩꯕ ꯎꯗꯦ꯫ ꯁꯨꯃꯥꯡ ꯑꯗꯨꯗ ꯒꯙꯥ ꯑꯃ ꯂꯦꯞꯂꯒ ꯂꯩꯕ ꯎꯔꯝꯃꯤ꯫ ꯀꯃꯂꯥꯅ ꯒ꯭ꯌꯥꯟ ꯕꯥꯕꯨꯗ ꯍꯥꯏꯔꯝꯃꯤ, "ꯅꯨꯄꯥ, ꯅꯍꯥꯛꯄꯨ ꯑꯩꯈꯣꯏꯒꯤ ꯒꯙꯥ ꯑꯁꯤ ꯄꯨꯟꯁꯤꯟꯕꯤꯗ꯭ꯔꯕꯔꯣ?" ꯒ꯭ꯌꯥꯟ ꯕꯥꯕꯨꯅ ꯍꯥꯏꯔꯝꯃꯤ, "ꯀꯃꯂꯥ, ꯇꯨ, ꯑꯥꯗ ꯌꯦꯡꯉꯨ꯫ ꯑꯩꯈꯣꯏꯒꯤ ꯒꯙꯥ ꯑꯅꯤꯁꯤꯗꯤ ꯃꯀꯣꯟꯗ ꯀꯨꯜꯂꯤꯕꯁꯤ ꯎꯗꯕꯔꯣ?" ꯀꯃꯂꯥꯅ ꯍꯥꯏꯔꯝꯃꯤ, "ꯏ, ꯃꯁꯤꯅ ꯀꯅꯥꯒꯤ ꯒꯙꯥꯅꯣꯅꯦ? ꯑꯗꯨꯒ ꯈꯣꯟꯖꯦꯜꯗꯨꯅ ꯀꯅꯥꯒꯤ?" ꯒꯙꯥꯗꯨꯅ ꯈꯨꯝꯂꯛꯈꯤ, "ꯏꯃꯥ, ꯄꯥꯕꯨꯡ, ꯑꯩꯅꯦ ꯉꯁꯥꯏꯗꯒꯤ ꯀꯧꯔꯤꯕꯗꯣ꯫" ꯒꯙꯥꯅ ꯃꯤꯔꯣꯜ ꯉꯥꯡꯕ ꯇꯥꯔꯨꯕꯗ ꯃꯈꯣꯏ ꯑꯅꯤꯗꯨꯗꯤ ꯍꯧꯅ ꯅꯣꯛꯂꯝꯃꯤ꯫ ꯑꯗꯨꯕꯨ ꯒꯙꯥ ꯑꯗꯨꯅ ꯍꯥꯏꯔꯛꯂꯝꯃꯤ, "ꯀꯔꯤ ꯀꯥꯟꯅꯗ ꯉꯥꯎꯁꯤꯟꯅꯔꯤꯅꯣ? ꯍꯅꯨꯊꯪꯗ ꯅꯣꯛꯀꯅꯨ, ꯇꯥꯅꯤꯡꯗꯦ꯫ ꯑꯩꯁꯦ ꯅꯈꯣꯏꯒꯤ ꯅꯆꯥ ꯅꯨꯄꯥꯅꯤ꯫ ꯑꯩꯅ ꯀꯧꯔꯤꯕꯗꯣ ꯑꯇꯩꯒꯤ ꯅꯠꯇꯦ꯫ ꯅꯤꯡꯊꯧꯒꯤ ꯃꯆꯥ ꯏꯕꯦꯝꯃ ꯕꯁꯟꯇꯤꯗꯣ ꯑꯩꯒꯤꯗꯃꯛ ꯍꯥꯏꯅꯕꯤꯔꯨꯆꯣ꯫ ꯅꯤꯡꯊꯧꯅ ꯍꯥꯏꯔꯛꯄ ꯋꯥꯐꯝ ꯄꯨꯝꯅꯃꯛ ꯑꯩꯅ ꯃꯤꯠꯀꯨꯞꯇ ꯄꯥꯡꯊꯣꯛꯄ ꯉꯝꯅꯤ꯫" ꯒ꯭ꯌꯥꯟ ꯕꯥꯕꯨ ꯒꯙꯥꯒꯤ ꯋꯥꯐꯝ ꯑꯗꯨꯗ ꯆꯃꯝꯅꯔꯤꯉꯩ, ꯅꯣꯡꯃꯇ ꯏꯃꯥ ꯍꯥꯏꯅ ꯅꯨꯡꯁꯤꯅ ꯀꯧꯕ ꯇꯥꯕ ꯐꯪꯖꯗ꯭ꯔꯕꯤ ꯀꯃꯂꯥꯗꯤ ꯑꯣ ꯈꯣꯡꯅ ꯀꯞꯊꯣꯔꯛꯂꯦ꯫ ꯃꯄꯨꯟꯁꯤꯗ ꯃꯆꯥ ꯌꯥꯎꯖꯗꯕ ꯑꯃꯗꯤ ꯅꯨꯄꯥ ꯑꯃꯒꯨꯝ ꯂꯥꯎ ꯈꯣꯡꯗꯨꯅ ꯂꯩꯔꯝꯕ ꯃꯍꯥꯛꯀꯤ ꯄꯨꯟꯁꯤ ꯑꯗꯨ ꯃꯤꯠꯀꯨꯞ ꯑꯗꯨꯗ ꯂꯩꯅꯥꯒꯨꯝ ꯊꯣꯠꯈ꯭ꯔꯦ꯫ ꯅꯨꯄꯤ ꯑꯣꯏꯕꯤꯒꯤ ꯅꯨꯡꯗ ꯆꯦꯜꯂꯤꯕ ꯏꯪꯖ ꯇꯞꯆꯕ ꯄꯨꯝꯅꯃꯛ ꯑꯣꯏꯔꯛꯂꯝꯃꯤ꯫ "ꯃꯣꯏ ꯕꯕꯥ, ꯏꯆꯥꯅ ꯍꯥꯏꯔꯤꯕ ꯋꯥꯐꯝꯁꯦ ꯊꯥꯖꯕꯤꯌꯨ꯫ ꯏꯆꯝ ꯆꯝꯕ ꯒꯙꯥ ꯑꯃꯅ ꯃꯤꯔꯣꯜ ꯍꯦꯛꯇꯃꯛ ꯉꯥꯡꯕ ꯍꯧꯅꯗꯦ꯫ ꯍꯌꯦꯡꯃꯛ ꯏꯆꯥꯒꯤꯗꯃꯛ ꯋꯥꯔꯣꯏꯄꯣꯠ ꯄꯨꯁꯤ꯫" ꯒ꯭ꯌꯥꯟ ꯕꯥꯕꯨꯁꯨ ꯀꯃꯂꯥꯅ ꯃꯣꯏ ꯕꯕꯥ ꯍꯥꯏꯅ ꯅꯨꯡꯁꯤꯅ ꯀꯧꯈꯤꯕ ꯋꯥꯍꯩ ꯑꯗꯨꯅ ꯃꯁꯥ ꯄꯨꯝꯅꯃꯛ ꯑꯅꯧꯕ ꯃꯪꯂꯥꯟ ꯑꯃꯗ ꯇꯥꯎꯔꯝꯃꯤ꯫ ꯃꯈꯣꯏ ꯑꯅꯤꯅ ꯃꯪꯒꯨꯝꯅ ꯊꯣꯛꯂꯤꯕ ꯊꯧꯗꯣꯛ ꯑꯗꯨ ꯈꯜꯂꯤꯉꯩ ꯑꯗꯨꯗ ꯒꯙꯥ ꯑꯗꯨꯗꯤ ꯂꯩꯔꯝꯗ꯭ꯔꯦ꯫ ꯃꯊꯪꯒꯤ ꯅꯨꯃꯤꯠꯅꯤ꯫ ꯒ꯭ꯌꯥꯟ ꯕꯥꯕꯨ ꯃꯐꯤ ꯃꯔꯣꯜ ꯑꯅꯧꯕ ꯐꯤꯖꯦꯠ ꯂꯩꯇꯦꯡꯗꯨꯅ ꯅꯤꯡꯊꯧꯒꯤ ꯀꯣꯅꯨꯡ ꯀꯥꯔꯛꯂꯝꯃꯤ꯫ ꯃꯇꯝ ꯑꯗꯨ ꯌꯥꯝꯅ ꯉꯟꯕ ꯃꯔꯝꯅ ꯅꯤꯡꯊꯧꯒꯤ ꯗꯔꯕꯥꯔꯗ ꯃꯟꯇ꯭ꯔꯤ ꯑꯃꯒꯤ ꯐꯝꯐꯝ ꯍꯥꯡꯗꯨꯅ ꯂꯩꯕ ꯎꯔꯨꯕꯗ ꯆꯪꯁꯤꯜꯂꯒ ꯅꯤꯡꯊꯧꯕꯨ ꯈꯨꯔꯨꯝꯗꯨꯅ ꯑꯍꯥꯡꯕ ꯐꯝꯐꯝ ꯑꯗꯨꯗ ꯐꯝꯂꯝꯃꯤ꯫ ꯃꯍꯥꯛꯅ ꯍꯦꯛ ꯐꯝꯊꯕꯒ ꯃꯟꯇ꯭ꯔꯤ ꯑꯗꯨ ꯂꯥꯛꯂꯒ ꯆꯩꯔꯝꯃꯤ꯫ "ꯍꯩ, ꯅꯪꯗꯤ ꯀꯅꯥꯅꯣ? ꯀꯔꯝꯕ ꯂꯋꯥꯏ ꯂꯣꯛꯊ꯭ꯔꯥꯎꯗꯒꯤ ꯂꯥꯛꯄꯅꯣ? ꯃꯟꯇ꯭ꯔꯤ ꯑꯩꯒꯤ ꯐꯝꯐꯝꯕꯨ ꯅꯍꯥꯛꯅ ꯋꯥꯍꯪ ꯄꯥꯎꯍꯪꯗꯅ ꯍꯦꯛ ꯐꯝꯂꯤꯕ ꯀꯔꯤꯒꯤꯅꯣ? ꯅꯪꯕꯨ ꯃꯍꯥ ꯒꯙꯥ ꯍꯥꯏꯕꯗꯨꯔꯣ?" ꯒ꯭ꯌꯥꯟ ꯕꯥꯕꯨ ꯏꯆꯪ ꯊꯧꯅ ꯈꯨꯝꯃꯤ꯫ "ꯆꯨꯝꯃꯤ, ꯑꯩ ꯂꯋꯥꯏ ꯂꯣꯛꯊ꯭ꯔꯥꯎ ꯃꯆꯥꯅꯤ꯫ ꯒꯙꯥ ꯍꯥꯏꯕꯗꯨꯁꯨ ꯑꯩꯅꯤ꯫ ꯒꯙꯥ ꯑꯣꯏꯕꯅ ꯃꯄꯨ ꯂꯥꯛꯇ꯭ꯔꯤꯉꯩꯗ ꯉꯥꯏꯍꯥꯛ ꯄꯣꯊꯥꯖꯕꯅꯤ꯫ ꯐꯝꯕꯤꯔꯣ ꯌꯥꯔꯦ, ꯂꯦꯡꯈꯠꯆꯔꯒꯦ꯫" ꯃꯈꯣꯏ ꯑꯅꯤꯒꯤ ꯑꯋꯥꯏ ꯑꯈꯨꯝ ꯇꯥꯕꯗ ꯅꯤꯡꯊꯧ ꯑꯗꯨ ꯐꯥꯛ ꯐꯥꯛ ꯅꯣꯛꯊꯣꯔꯛꯂꯦ, ꯑꯗꯨꯒ ꯍꯥꯏꯔꯝꯃꯤ, "ꯇꯨꯃꯤꯟ ꯂꯩꯌꯨ꯫ ꯌꯥꯍꯧ ꯊꯦꯡꯂꯕꯗꯤ ꯃꯁꯤꯒꯨꯝꯕ ꯇꯥꯟꯖꯥ ꯂꯥꯛꯀꯅꯤ ꯍꯥꯏꯕꯁꯦ ꯅꯍꯥꯛ ꯈꯪꯉꯨ꯫ ꯑꯗꯨꯒ ꯏꯕꯨꯡꯉꯣ, ꯅꯍꯥꯛꯄꯨ ꯀꯅꯥꯅꯣ? ꯀꯔꯤ ꯍꯥꯏꯅꯤꯡꯕꯒꯦ?" ꯒ꯭ꯌꯥꯟ ꯕꯥꯕꯨ ꯃꯀꯣꯛ ꯅꯣꯜꯂꯗꯨꯅ ꯍꯥꯏꯔꯛꯂꯝꯃꯤ, "ꯃꯍꯥꯔꯥꯖ, ꯑꯩꯕꯨ ꯉꯥꯛꯄꯤꯌꯨ꯫ ꯑꯩꯒꯤ ꯃꯤꯡꯕꯨꯗꯤ ꯒ꯭ꯌꯥꯟ ꯕꯥꯕꯨ ꯀꯧꯖꯩ꯫ ꯑꯗꯨꯕꯨ ꯃꯟꯇ꯭ꯔꯤꯅ ꯑꯩꯕꯨ ꯒꯙꯥꯅꯤ ꯍꯥꯏꯅ ꯇꯥꯛꯄꯤꯔꯦ꯫ ꯑꯔꯥꯞꯄ ꯈꯨꯡꯒꯪ ꯑꯃꯗꯒꯤꯅꯤ꯫ ꯅꯅꯥꯏ ꯑꯩꯍꯥꯛꯅ ꯂꯥꯛꯆꯔꯤꯕꯁꯤ ꯃꯖꯥ ꯏꯕꯦꯝꯃꯕꯨ ꯑꯩꯒꯤ ꯏꯆꯥꯒꯤꯗꯃꯛ ꯏꯃꯧ ꯍꯥꯏꯖꯒꯦ ꯂꯥꯛꯆꯕꯅꯤ꯫" ꯒ꯭ꯌꯥꯟ ꯕꯥꯕꯨꯒꯤ ꯋꯥꯐꯝ ꯇꯥꯕꯗ ꯗꯔꯕꯥꯔꯗ ꯇꯤꯜꯂꯤꯕ ꯃꯤꯌꯥꯝ ꯄꯨꯝꯅꯃꯛ ꯍꯧꯅ ꯅꯣꯛꯂꯛꯈꯤ꯫ ꯃꯈꯣꯏ ꯃꯁꯦꯜ ꯋꯥꯔꯤ ꯁꯥꯟꯅꯔꯝꯃꯤ꯫ "ꯒꯙꯥꯅ ꯄꯣꯛꯄꯅꯤꯅ ꯒꯙꯥ ꯑꯣꯏꯕꯗꯤ ꯁꯣꯏꯗ꯭ꯔꯦ꯫" ꯃꯤꯌꯥꯝꯒꯤ ꯅꯤꯜ ꯈꯣꯡꯕ ꯃꯔꯛꯇ ꯅꯝꯊꯔꯒ ꯅꯤꯡꯊꯧꯅ ꯍꯥꯏꯔꯛꯂꯝꯃꯤ, "ꯐꯔꯦ ꯅꯨꯄꯥ, ꯒꯙꯥꯕꯨ ꯑꯣꯏꯔꯣ, ꯏꯔꯣꯏꯕꯨ ꯑꯣꯏꯔꯣ, ꯏꯌꯥꯇ ꯌꯥꯏ, ꯀꯔꯤꯁꯨ ꯀꯥꯏꯗꯦ꯫ ꯇꯧꯕꯇꯕꯨ ꯑꯍꯤꯡ ꯑꯃꯗ ꯁꯅꯥꯊꯣꯡ ꯃꯥꯏꯀꯩ ꯃꯔꯤ ꯄꯥꯟꯕ ꯀꯣꯅꯨꯡ ꯁꯥꯕ ꯉꯝꯗ꯭ꯔꯕꯗꯤ ꯒꯙꯥꯒꯤ ꯏꯃꯨꯡ ꯃꯅꯨꯡ ꯄꯨꯝꯅꯃꯛ ꯑꯉꯥꯡ ꯑꯣꯟꯕ ꯅꯁꯥꯅ ꯌꯥꯔꯕ꯭ꯔꯥ?" ꯅꯤꯡꯊꯧꯒꯤ ꯋꯥꯐꯝ ꯇꯥꯕꯗ ꯌꯥꯔꯗꯨꯅ ꯒ꯭ꯌꯥꯟ ꯕꯥꯕꯨ ꯃꯌꯨꯝꯗ ꯌꯧꯔꯛꯈꯤ꯫ ꯅꯤꯡꯊꯧꯅ ꯍꯥꯏꯔꯛꯄ ꯋꯥꯔꯣꯜ ꯄꯨꯝꯅꯃꯛ ꯀꯃꯂꯥꯗ ꯇꯝꯂꯕꯗ ꯀꯃꯂꯥꯅ ꯍꯥꯏꯔꯛꯂꯝꯃꯤ, "ꯃꯣꯏ ꯕꯕꯥ, ꯌꯥꯝꯅ ꯂꯨꯔꯤꯕꯗꯤ ꯅꯆꯥꯅꯨꯄꯥ ꯒꯙꯥꯗꯨꯕꯨ ꯀꯗꯥꯏꯗ ꯊꯤꯔꯨꯒꯗꯧꯔꯤꯕꯅꯣ?" "ꯍꯦꯔꯥ, ꯁꯟꯖꯥꯕꯨꯡꯗ ꯃꯔꯥꯏ ꯂꯩꯖꯔꯝꯅꯤꯁꯦ, ꯊꯤꯔꯨꯁꯤ ꯂꯥꯎ꯫" ꯑꯁꯨꯝꯅ ꯃꯈꯣꯏ ꯑꯅꯤ ꯃꯆꯥꯅꯨꯄꯥꯅꯤ ꯈꯟꯖꯔꯤꯕ ꯒꯙꯥ ꯑꯗꯨꯕꯨ ꯀꯣꯏꯀꯧ ꯀꯧꯗꯨꯅ ꯊꯤꯔꯝꯃꯤ꯫ ꯂꯩꯀꯥꯏꯅ ꯃꯈꯣꯏꯕꯨ ꯎꯔꯒ ꯅꯣꯛꯂꯝꯃꯤ꯫ ꯆꯤꯕꯣꯟ ꯆꯤꯕꯣꯟ ꯍꯥꯏꯅꯩ꯫ ꯍꯥꯟꯅꯗꯤ ꯒꯙꯥ ꯂꯥꯕ ꯑꯃꯈꯛ ꯎꯔꯝꯕꯅꯤ꯫ ꯅꯨꯄꯤ ꯑꯁꯤꯁꯨ ꯐꯅ ꯐꯔꯝꯕꯅꯤ, ꯒꯙꯥ ꯑꯣꯟꯕ ꯍꯧꯔ ꯃꯥꯜꯂꯦ꯫ ꯃꯇꯩ ꯃꯅꯥꯎꯅ ꯀꯣꯏꯊꯤ ꯊꯤꯔꯕꯁꯨ ꯐꯪꯕ ꯀꯧꯕ ꯂꯩꯇ꯭ꯔꯦ꯫ ꯃꯪꯒꯨꯝꯂꯕ ꯑꯍꯤꯡꯒꯤ ꯊꯧꯗꯣꯛ ꯑꯗꯨꯅ ꯃꯈꯣꯏ ꯑꯅꯤꯃꯛ ꯅꯤꯡꯊꯧꯅ ꯁꯤꯕꯒꯤ ꯆꯩꯔꯥꯛ ꯄꯤꯔꯒꯅꯤ ꯍꯥꯏꯗꯨꯅ ꯃꯤꯄꯥꯏꯕ ꯍꯧꯔꯛꯂꯝꯃꯤ꯫ ꯂꯣꯏꯅꯅ ꯍꯥꯏꯔꯤꯕ ꯑꯍꯤꯡ ꯑꯗꯨꯗ ꯈꯨꯜ ꯊꯥꯗꯣꯛꯂꯒ ꯆꯦꯟꯈ꯭ꯔꯁꯤ ꯍꯥꯏꯅ ꯋꯥꯔꯦꯞ ꯂꯧꯔꯝꯃꯤ꯫ ꯑꯍꯤꯡꯒꯤ ꯃꯇꯝ ꯌꯧꯔꯛꯂꯕꯗ ꯆꯦꯟꯈꯤꯅꯕ ꯁꯦꯝ ꯁꯥꯔꯤꯉꯩꯗ ꯈꯣꯟꯖꯦꯜꯗꯨ ꯑꯃꯨꯛ ꯇꯥꯔꯛꯂꯝꯃꯤ꯫ "ꯍꯣ, ꯄꯥꯕꯨꯡ, ꯏꯃꯥ ꯅꯨꯡꯁꯤꯕꯤ, ꯉꯁꯥꯏ ꯅꯈꯣꯏꯅ ꯑꯩꯕꯨ ꯂꯩꯀꯥꯏꯗ ꯀꯣꯏꯊꯤ ꯊꯤꯔꯤꯕꯗꯣ ꯀꯔꯤꯒꯤꯅꯣ? ꯑꯩ ꯂꯥꯛꯂꯦ, ꯊꯣꯡ ꯍꯥꯡꯂꯣ!" ꯃꯇꯩ ꯃꯅꯥꯎ ꯑꯅꯤꯗꯨ ꯃꯃꯤꯠ ꯀꯨꯞꯇꯅ ꯌꯦꯡꯅꯩ, ꯑꯗꯨꯒ ꯊꯣꯡꯖꯥꯎ ꯑꯗꯨ ꯍꯥꯡꯗꯣꯛꯂꯝꯃꯤ꯫ "ꯄꯥꯕꯨꯡ, ꯏꯃꯥ, ꯅꯈꯣꯏ ꯃꯤꯄꯥꯏꯔꯝꯒꯅꯤ ꯍꯥꯏꯕ ꯅꯆꯥ ꯑꯩꯍꯥꯛ ꯈꯪꯏ꯫ ꯑꯗꯨꯕꯨ ꯅꯤꯡꯊꯧꯅ ꯄꯥꯝꯕ ꯀꯣꯅꯨꯡꯗꯣ ꯁꯦꯝ ꯁꯥꯅꯕ ꯍꯣꯠꯅꯕꯗ ꯄꯥꯕꯨꯡ ꯑꯃꯗꯤ ꯏꯃꯥꯅ ꯀꯧꯕꯗꯣ ꯈꯨꯝꯈꯤꯗꯕꯅꯤ꯫ ꯍꯧꯖꯤꯛꯇꯤ ꯂꯣꯏꯔꯦ, ꯌꯦꯡꯂꯨꯁꯤ ꯂꯥꯎꯅꯦ꯫" ꯑꯁꯨꯝꯅ ꯃꯈꯣꯏ ꯑꯍꯨꯝ ꯐꯖꯈ꯭ꯔꯕ ꯀꯣꯅꯨꯡ ꯑꯗꯨ ꯌꯦꯡꯂꯝꯃꯤ꯫ ꯅꯣꯡ ꯍꯦꯛ ꯉꯥꯟꯕꯒ ꯀꯃꯂꯥ, ꯒ꯭ꯌꯥꯟꯕꯥꯕꯨ ꯑꯃꯗꯤ ꯒꯙꯥ, ꯃꯈꯣꯏ ꯑꯍꯨꯝꯃꯛ ꯀꯦ ꯃꯧꯗꯨꯅ ꯅꯤꯡꯊꯧꯒꯤ ꯃꯅꯥꯛꯇ ꯂꯥꯛꯂꯝꯃꯤ ꯑꯃꯁꯨꯡ ꯀꯣꯅꯨꯡ ꯁꯥꯕ ꯂꯣꯏꯔꯦ ꯍꯥꯏꯔꯝꯃꯤ꯫ ꯅꯤꯡꯊꯧꯅ ꯒꯙꯥ ꯄꯨꯔꯛꯄ ꯎꯕꯗ ꯁꯥꯎꯅ ꯂꯥꯎꯔꯛꯈꯤ, "ꯀꯔꯤꯅꯣ ꯒ꯭ꯌꯥꯟꯕꯥꯕꯨ, ꯅꯍꯥꯛꯅ ꯇꯧꯔꯛꯂꯤꯕꯁꯦ? ꯅꯤꯡꯊꯧ ꯑꯩꯕꯨ ꯎꯁꯤꯠꯇ꯭ꯔꯤꯕ ꯍꯥꯏꯕꯗꯨꯔꯥ? ꯒꯙꯥ ꯑꯗꯨꯗ ꯔꯥꯖꯀꯨꯃꯥꯔꯤꯕꯨ ꯀꯔꯝꯅ ꯂꯨꯍꯣꯡꯒꯗꯧꯔꯤꯕꯅꯣ?" ꯒ꯭ꯌꯥꯟꯕꯥꯕꯨꯅ ꯍꯥꯏꯔꯝꯃꯤ, "ꯏꯅꯤꯡꯊꯧ, ꯇꯣꯜꯂꯕꯗ ꯅꯅꯥꯏꯕꯨ ꯉꯥꯛꯄꯤꯌꯨ꯫ ꯑꯩꯍꯥꯛꯅ ꯍꯥꯟꯅ ꯍꯥꯏꯖꯕꯗꯨꯅꯤ, ꯑꯩꯁꯤ ꯃꯟꯇ꯭ꯔꯤ ꯐꯥꯎꯕꯅ ꯒꯙꯥꯅꯤ ꯍꯥꯏꯈꯤ, ꯃꯤꯌꯥꯝ ꯃꯃꯥꯡꯗ ꯂꯥꯎꯈꯤꯕꯅꯤ꯫ ꯒꯙꯥ ꯑꯩꯅ ꯄꯣꯛꯄ ꯏꯆꯥꯗꯤ ꯒꯙꯥ ꯑꯣꯏꯐꯝ ꯊꯣꯛꯇꯕ꯭ꯔꯅꯦ? ꯑꯃꯔꯣꯝꯗ ꯏꯅꯤꯡꯊꯧꯅ ꯃꯤꯌꯥꯝ ꯃꯃꯥꯡꯗ ꯇꯥꯛꯄꯤꯈꯤꯗꯣ, ꯃꯗꯨꯗꯤ ꯒꯙꯥꯕꯨ ꯑꯣꯏꯔꯣ, ꯏꯔꯣꯏꯕꯨ ꯑꯣꯏꯔꯣ, ꯀꯣꯅꯨꯡ ꯁꯥꯕ ꯉꯝꯕꯗ ꯔꯥꯖꯀꯨꯃꯥꯔꯤ ꯕꯁꯟꯇꯤ ꯂꯨꯍꯣꯡꯒꯅꯤ ꯍꯥꯏꯗꯅ꯫" ꯒ꯭ꯌꯥꯟꯕꯥꯕꯨꯅ ꯑꯆꯨꯝꯕ ꯀꯣꯆꯤ ꯊꯥꯡꯕ ꯄ꯭ꯔꯃꯥꯟꯒ ꯂꯣꯏꯅꯅ ꯍꯥꯏꯔꯛꯄ ꯋꯥꯐꯝ ꯑꯗꯨꯗ ꯅꯤꯡꯊꯧ ꯑꯗꯨ ꯃꯀꯣꯛ ꯄꯥꯏꯗꯨꯅ ꯐꯝꯊꯈꯤ꯫ ꯍꯥꯏꯔꯤꯕ ꯇꯥꯟꯖꯥ ꯑꯁꯤꯗ ꯍꯥꯏꯗꯣꯛꯈꯤꯕ ꯋꯥꯐꯝ ꯌꯥꯖꯕꯒ ꯂꯣꯏꯅꯅ ꯔꯥꯖꯀꯨꯃꯥꯔꯤ ꯕꯁꯟꯇꯤꯅ ꯃꯈꯨꯠꯅ ꯂꯦꯡꯖꯕ ꯕꯣꯔꯃꯥꯂꯥ ꯒꯙꯥ ꯑꯗꯨꯒꯤ ꯃꯉꯛꯁꯝꯗ ꯍꯨꯛꯂꯝꯃꯤ꯫ ꯑꯣꯏꯔꯤꯕ ꯃꯇꯧ ꯑꯗꯨꯗ ꯃꯤꯌꯥꯝ ꯄꯨꯝꯅꯃꯛ ꯊꯕꯥꯛ ꯌꯩꯅꯔꯝꯃꯤ꯫ ꯑꯗꯨꯝ ꯑꯣꯏꯗꯨꯅꯁꯨ ꯃꯤꯀꯨꯞ ꯈꯔ ꯂꯩꯔꯒꯗꯤ ꯒꯙꯥ ꯑꯗꯨ ꯃꯁꯦꯛ ꯃꯉꯥꯜꯒ ꯂꯣꯏꯅꯅ ꯃꯁꯛ ꯃꯇꯧ ꯐꯖꯈ꯭ꯔꯕ ꯔꯥꯖꯀꯨꯃꯥꯔ ꯑꯃ ꯑꯣꯟꯊꯣꯔꯛꯂꯝꯃꯤ꯫ ꯑꯗꯨꯒ ꯍꯥꯏꯔꯝꯃꯤ, "ꯃꯤꯌꯥꯝ ꯄꯨꯝꯅꯃꯛ ꯈꯨꯔꯨꯝꯖꯔꯤ꯫ ꯑꯩ ꯉꯁꯤꯗꯒꯤ ꯎꯃꯪꯒꯤ ꯕ꯭ꯔꯥꯍꯃꯟ ꯃꯨꯅꯤꯒꯤ ꯁꯥꯞ ꯑꯗꯨ ꯀꯣꯛꯂꯦ꯫ ꯑꯩꯅ ꯅꯣꯡꯃ ꯎꯃꯪꯗ ꯁꯥꯗꯥꯟꯕ ꯂꯥꯛꯄꯗ ꯁꯣꯏꯗꯨꯅ ꯕ꯭ꯔꯥꯍꯃꯟꯒꯤ ꯂꯣꯏꯖꯕ ꯁꯟꯕꯤ ꯑꯃ ꯇꯦꯟꯅ ꯊꯥꯗꯨꯅ ꯍꯥꯠꯂꯨꯏ꯫ ꯃꯗꯨꯒꯤ ꯑꯁꯥꯎꯕꯅ ꯕ꯭ꯔꯥꯍꯃꯟ ꯑꯗꯨꯅ ꯑꯩꯍꯥꯛꯄꯨ ꯁꯥꯞ ꯑꯣꯏꯅ ꯒꯙꯥ ꯑꯣꯜꯍꯟꯈꯤꯕꯅꯤ꯫ ꯑꯗꯨꯕꯨ ꯑꯩꯒꯤ ꯂꯥꯟꯖꯗ꯭ꯔꯕ ꯏꯇꯧ ꯎꯔꯒ ꯃꯍꯥꯛꯅ ꯅꯨꯡꯉꯥꯏꯇꯗꯨꯅ, ꯀꯔꯤꯒꯨꯝꯕ ꯅꯤꯡꯊꯧꯒꯤ ꯃꯆꯥꯅꯨꯄꯤ ꯑꯃꯅ ꯃꯁꯥꯅ ꯌꯥꯅꯤꯡꯅ ꯕꯣꯔ ꯃꯥꯂꯥ ꯍꯨꯛꯂꯛꯂꯕꯗꯤ ꯁꯥꯞ ꯀꯣꯛꯆꯧ ꯍꯥꯏꯗꯅ ꯇꯥꯛꯄꯤꯔꯝꯃꯤ꯫ ꯃꯔꯝ ꯑꯁꯤꯅ ꯑꯩꯁꯨ ꯑꯩꯒꯤ ꯀꯣꯅꯨꯡꯗ ꯏꯃꯥ ꯄꯥꯕꯨꯡ ꯎꯗꯕ ꯀꯨꯏꯔꯦ꯫ ꯍꯧꯖꯤꯛꯃꯛ ꯔꯥꯖꯀꯨꯃꯥꯔꯤ ꯕꯁꯟꯇꯤꯕꯨ ꯑꯩꯒꯤ ꯀꯣꯅꯨꯡꯗ ꯄꯨꯔꯒꯅꯤ꯫" ꯇꯤꯜꯂꯤꯕ ꯃꯤꯌꯥꯝ ꯄꯨꯝꯅꯃꯛ ꯈꯨꯕꯥꯛ ꯈꯨꯗꯨꯅ ꯔꯥꯖꯀꯨꯃꯥꯔ ꯑꯃꯗꯤ ꯔꯥꯖꯀꯨꯃꯥꯔꯤ ꯑꯗꯨꯕꯨ ꯌꯥꯏꯐ ꯃꯪꯒꯣꯜ ꯄꯤꯔꯝꯃꯤ꯫ ꯃꯤꯀꯨꯞ ꯑꯗꯨꯗ ꯔꯥꯖꯀꯨꯃꯥꯔꯅ ꯒ꯭ꯌꯥꯟ ꯕꯥꯕꯨ ꯑꯃꯗꯤ ꯀꯃꯂꯥꯒꯤ ꯃꯈꯣꯡ ꯁꯣꯛꯅ ꯈꯨꯔꯨꯝꯂꯝꯃꯤ꯫ "ꯄꯥꯕꯨꯡ, ꯏꯃꯥ ꯅꯨꯡꯁꯤꯕꯤ, ꯅꯈꯣꯏ ꯑꯅꯤꯃꯛꯅ ꯑꯩꯕꯨ ꯑꯃꯨꯛ ꯍꯟꯅ ꯄꯣꯛꯄꯤꯕꯅꯤ꯫ ꯉꯁꯤꯗꯒꯤ ꯅꯆꯥꯒꯤ ꯀꯣꯅꯨꯡꯗ ꯅꯃꯧꯒ ꯂꯣꯏꯅꯅ ꯅꯨꯡꯉꯥꯏꯅ ꯂꯩꯔꯨꯔꯁꯤ꯫" ꯔꯥꯖꯀꯨꯃꯥꯔꯒꯤ ꯋꯥꯐꯝ ꯇꯥꯔꯒ ꯀꯃꯂꯥ ꯔꯥꯖꯀꯨꯃꯥꯔꯕꯨ ꯀꯣꯟꯖꯔꯝꯃꯤ ꯑꯃꯁꯨꯡ ꯍꯧꯅ ꯀꯞꯊꯣꯔꯛꯂꯦ꯫ "ꯏꯃꯥꯒꯤ ꯏꯕꯨꯡꯉꯣ, ꯑꯩꯅ ꯄꯨꯟꯁꯤ ꯆꯨꯞꯄ ꯏꯆꯥ ꯐꯪꯗꯕꯒꯤ ꯃꯩꯆꯥꯛꯅ ꯉꯥꯎꯈꯤꯕꯗꯣ, ꯑꯩꯒꯤ ꯏꯆꯥꯗꯤ ꯔꯥꯖꯀꯨꯃꯥꯔ ꯑꯣꯏꯔꯝꯂꯕ꯫ ꯑꯩꯅ ꯃꯄꯣꯛ ꯀꯌꯥꯗ ꯀꯔꯤ ꯄꯨꯏꯅ ꯇꯧꯖꯈꯤꯕꯅꯅꯣ, ꯅꯪꯕꯨ ꯑꯩꯒꯤ ꯏꯆꯥ ꯑꯣꯏꯅ ꯐꯪꯖꯔꯤꯕ ꯑꯁꯤꯕꯨ?" ꯒ꯭ꯌꯥꯟ ꯕꯥꯕꯨꯁꯨ ꯔꯥꯖꯀꯨꯃꯥꯔꯕꯨ ꯀꯣꯟꯗꯨꯅ ꯀꯞꯂꯝꯃꯤ꯫ "ꯏꯄꯥꯒꯤ ꯏꯕꯨꯡꯉꯣ, ꯏꯆꯥ ꯐꯪꯖꯗꯕ ꯑꯩꯈꯣꯏꯕꯨ ꯏꯃꯥ ꯄꯥꯕꯨꯡ ꯍꯥꯏꯅ ꯀꯧꯕꯤꯔꯤꯕ ꯏꯆꯥꯒꯤ ꯅꯋꯥꯍꯩ ꯑꯗꯨ ꯇꯥꯕꯗ ꯄꯣꯛꯄꯒꯤ ꯃꯍꯩ ꯌꯥꯜꯂꯦ꯫ ꯆꯠꯂꯣ, ꯍꯧꯖꯤꯛꯇꯤ ꯏꯃꯧꯕꯨ ꯄꯨꯗꯨꯅ ꯅꯍꯥꯛꯀꯤ ꯀꯣꯅꯨꯡꯗ ꯑꯄꯣꯛꯄ ꯑꯄꯣꯛꯄꯤꯅ ꯉꯥꯏꯔꯝꯂꯒꯅꯤ꯫ ꯏꯄꯥꯗꯤ ꯈꯨꯡꯒꯪ ꯑꯁꯤꯕꯨ ꯅꯨꯡꯁꯤ, ꯃꯐꯝ ꯑꯁꯤꯗ ꯄꯨꯟꯁꯤ ꯂꯣꯝꯖꯔꯒꯦ꯫" ꯒ꯭ꯌꯥꯟ ꯕꯥꯕꯨꯅ ꯍꯥꯏꯖꯕꯒꯤ ꯃꯇꯨꯡ ꯏꯟꯅ ꯆꯠꯂꯁꯤ ꯃꯌꯥꯗꯕꯗ ꯔꯥꯖꯀꯨꯃꯥꯔ ꯑꯗꯨꯅ ꯅꯧꯅ ꯁꯥꯕ ꯃꯥꯏꯀꯩ ꯃꯔꯤ ꯐꯥꯠꯄ ꯀꯣꯅꯨꯡ ꯑꯗꯨꯗ ꯒ꯭ꯌꯥꯟ ꯕꯥꯕꯨ ꯑꯃꯗꯤ ꯀꯃꯂꯥꯕꯨ ꯅꯨꯡꯉꯥꯏꯅ ꯊꯝꯕꯤꯔꯝꯂꯒ ꯃꯔꯩꯕꯥꯛꯇ ꯍꯟꯈꯤꯔꯝꯃꯤ꯫ ꯃꯇꯧ ꯑꯁꯨꯝ ꯇꯧꯅ ꯒ꯭ꯌꯥꯟ ꯕꯥꯕꯨ ꯑꯃꯗꯤ ꯀꯃꯂꯥ ꯔꯥꯖꯀꯨꯃꯥꯔꯒꯤ ꯑꯅꯤꯁꯨꯕ ꯃꯄꯥ ꯃꯃꯥ ꯑꯣꯏꯅ ꯌꯥꯝꯅ ꯅꯨꯡꯉꯥꯏ ꯌꯥꯏꯐꯅ ꯅꯤꯡꯊꯧꯒꯨꯝ ꯄꯥꯟꯈꯤꯔꯝꯃꯤ꯫ ꯋꯥꯔꯤ ꯑꯁꯤ ꯅꯨꯡꯉꯥꯏꯕꯤꯔꯒꯗꯤ ꯂꯥꯏꯛ ꯇꯧꯕꯤꯔꯝꯃꯨ, ꯀꯃꯦꯟꯠ ꯇꯧꯕꯤꯔꯝꯃꯨ꯫ ꯑꯗꯨꯒ ꯆꯦꯅꯦꯜ ꯑꯁꯤꯗ ꯅꯧꯅ ꯆꯪꯕꯤꯔꯛꯄ ꯑꯣꯏꯔꯒꯗꯤ ꯆꯦꯅꯦꯜ ꯑꯁꯤꯕꯨ ꯁꯕꯁꯀ꯭ꯔꯥꯏꯕ ꯇꯧꯕꯤꯔꯝꯃꯨ꯫